ꯃꯌꯥꯝ ꯄꯨꯝꯅꯃꯛꯄꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯑꯅꯧꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯑꯊꯧꯕ ꯃꯤꯇꯩ꯫ ꯋꯥꯔꯤ ꯃꯃꯤꯡꯅ ꯍꯤꯡꯆꯥꯕꯤꯅ ꯌꯣꯛꯄ ꯇꯥꯏꯕꯪ ꯃꯤ꯫ ꯃꯤ ꯌꯥꯝꯅ ꯇꯥꯕ ꯈꯨꯜ ꯑꯃꯗꯒꯤ ꯏꯔꯥꯞ ꯂꯥꯞꯇꯕ ꯃꯐꯝ ꯑꯃꯗ ꯌꯥꯝꯅ ꯄꯥꯛꯄ ꯂꯝꯄꯥꯛ ꯑꯃ ꯂꯩꯔꯝꯃꯤ꯫ ꯂꯝꯄꯥꯛ ꯑꯗꯨꯒꯤ ꯃꯌꯥꯏꯗ ꯆꯨꯝꯗ꯭ꯔꯤꯡ ꯆꯨꯝꯕ ꯑꯋꯥꯡꯕ ꯑꯆꯧꯕ ꯎ ꯑꯃꯁꯨ ꯍꯧꯏ꯫ ꯎ ꯑꯗꯨꯒꯤ ꯃꯈꯣꯡ ꯑꯗꯨ ꯎꯁꯥ ꯑꯃꯠꯇ ꯄꯥꯟꯗꯦ, ꯑꯗꯨꯒ ꯎ ꯑꯗꯨꯒꯤ ꯈ꯭ꯋꯥꯏ ꯃꯇꯣꯟꯗ ꯃꯁꯥ ꯌꯥꯝꯅ ꯐꯟꯕ ꯎꯁꯥ ꯈꯔ ꯄꯥꯜꯂꯤ꯫ ꯎꯁꯥ ꯑꯗꯨꯗ ꯎꯆꯦꯛ ꯃꯀꯣꯜ ꯃꯥꯟꯕ ꯑꯆꯧꯕ ꯑꯍꯨꯝ ꯑꯃꯁꯨ ꯁꯥꯔꯒ ꯂꯩ꯫ ꯂꯝꯄꯥꯛ ꯑꯗꯨꯒꯤ ꯑꯀꯣꯏꯕꯗ ꯏꯒꯨꯝꯕ ꯁꯤꯡꯃꯨꯠꯀꯨꯝꯕ ꯈꯔ ꯑꯗꯨꯝ ꯍꯧꯏ꯫ ꯂꯝꯄꯥꯛ ꯑꯗꯨꯒꯤ ꯃꯅꯥꯛꯇ ꯂꯩꯕ ꯈꯨꯜ ꯑꯗꯨꯗꯒꯤ ꯅꯨꯄꯥ ꯑꯅꯤꯈꯛ ꯁꯤꯡꯃꯨꯠ ꯐꯥꯟꯕ ꯂꯥꯛꯂꯒ ꯎ ꯑꯗꯨꯒꯤ ꯃꯈꯣꯡꯗꯨꯗ ꯐꯝꯂꯒ ꯀꯟꯖꯥ ꯀꯛꯂꯒ ꯊꯛꯂꯤ꯫ ꯑꯗꯨꯒ ꯅꯨꯄꯥ ꯑꯅꯤꯗꯨ ꯎ ꯃꯊꯛꯇꯨꯗ ꯌꯦꯡꯂꯤ꯫ ꯊꯔꯥꯏ ꯀꯣꯛꯄꯤ ꯀꯧꯕ ꯅꯨꯄꯥ ꯑꯃꯅ ꯌꯥꯝ ꯃꯣꯟꯗꯥ ꯅꯨꯡꯉꯥꯏꯅ, "ꯏꯇꯥꯎ ꯃꯥꯏꯔꯦꯟ, ꯑꯁꯤꯒꯤ ꯎꯁꯦ ꯑꯃꯨꯛꯇ ꯀꯥꯁꯤꯅ꯫ ꯑꯥ ꯃꯇꯣꯟꯁꯤꯗ ꯂꯪꯖꯥ ꯃꯀꯣꯜꯁꯦ ꯑꯁꯤꯗꯒꯤ ꯃꯔꯨꯝ ꯂꯣꯛꯂꯒ ꯆꯥꯁꯦ꯫" "ꯑꯁꯤꯕꯨ ꯀꯅꯥꯅ ꯀꯥꯕ ꯉꯝꯒꯗꯧꯔꯤꯅꯣ, ꯏꯇꯥꯎ ꯊꯔꯥꯏ ꯀꯣꯛꯄꯤ?" "ꯑꯩꯁꯨ ꯈꯪꯗꯦ ꯏꯇꯥꯎ, ꯀꯃꯥꯏꯅ ꯀꯥꯗꯣꯏꯅꯣ ꯍꯥꯏꯕ꯫ ꯁꯨꯝ ꯍꯥꯏꯕꯒꯤ ꯋꯥꯅꯤ꯫ ꯀꯔꯤꯒꯤꯅꯣ ꯑꯁꯤꯒꯤ ꯎꯁꯤꯅ ꯑꯁꯨꯛ ꯋꯥꯡꯉꯤꯁꯤꯕꯣ? ꯂꯩꯆꯤꯜꯒ ꯈꯦꯠꯂꯦ ꯍꯥꯏ ꯋꯥꯅꯤ, ꯏꯇꯥꯎ ꯃꯥꯏꯔꯦꯜ꯫" "ꯑꯗꯨꯅꯤꯅꯦ ꯏꯇꯥꯎ꯫" ꯃꯥꯏꯔꯦꯜꯗꯨ ꯐꯝꯅ ꯐꯝꯅ ꯎ ꯃꯇꯣꯜ ꯑꯗꯨꯗ ꯃꯌꯥꯒ ꯀꯥꯔꯒ ꯌꯦꯡꯈꯠꯂꯤ꯫ ꯑꯗꯨꯒ ꯀꯟꯖꯥꯗꯨ ꯁꯨꯠꯇ ꯆꯤꯡꯂꯒ, "ꯑꯦ, ꯏꯇꯥꯎ, ꯇꯨ, ꯇꯨ ꯌꯦꯡꯉꯨ꯫ ꯂꯪꯖꯥ ꯃꯀꯣꯜꯁꯤꯗ ꯁꯦꯛꯄꯤ ꯑꯆꯧꯕ ꯑꯃ ꯄꯥꯏꯁꯤꯟꯈ꯭ꯔꯦꯅꯦ꯫ ꯈꯨꯆꯥꯎꯁꯦ ꯃꯤꯒ ꯆꯥꯎꯕ ꯃꯥꯟꯅꯩ꯫ ꯀꯔꯤꯅꯣꯅꯦ ꯏꯇꯥꯎ? ꯑꯦ, ꯃꯈꯨꯠꯀꯁꯨ ꯄꯥꯜꯂꯤꯅꯦ꯫ ꯃꯈꯨꯠꯁꯤꯅ ꯀꯩꯅꯣꯝꯃꯁꯨ ꯄꯥꯏꯔꯤꯅꯦ꯫ ꯏꯇꯥꯎ, ꯁꯤꯗꯤ ꯂꯪꯖꯥ ꯃꯀꯣꯜ ꯃꯥꯜꯂꯛꯇ꯭ꯔꯦꯕꯣ꯫ ꯁꯦꯛꯄꯤ ꯃꯀꯣꯜ ꯃꯥꯜꯂꯛꯑꯦꯕꯣ꯫ ꯁꯦꯛꯄꯤꯁꯦ ꯑꯩꯈꯣꯏꯒꯤ ꯈꯨꯠꯁꯦ, ꯇꯨ, ꯑꯁꯤ ꯃꯥꯟꯕꯒꯁꯨ ꯄꯥꯜꯂꯤꯅꯦ ꯏꯇꯥꯎ꯫" ꯊꯔꯥꯏ ꯀꯣꯛꯄꯤꯗꯨ ꯈꯨꯕꯥꯛꯇ ꯀꯟꯖꯥ ꯅꯣꯏꯅ ꯅꯣꯏꯅ ꯃꯥꯏꯔꯦꯟꯗ ꯍꯥꯏꯐꯦꯠ ꯁꯥꯎꯅ ꯌꯦꯡꯂꯛꯏ꯫ "ꯏꯇꯥꯎ, ꯅꯪ ꯁꯦꯛꯄꯤꯅ ꯎ ꯃꯊꯛꯇ ꯎꯆꯦꯛꯇꯨ ꯅꯪ ꯃꯀꯣꯜ ꯁꯥꯔꯒ ꯀꯨꯟꯕ ꯎꯈ꯭ꯔꯕꯣ?" "ꯁꯨꯝ ꯍꯥꯏꯕꯩ ꯋꯥꯅꯤꯍꯦ꯫" ꯃꯥꯏꯔꯦꯜꯗꯨ ꯎ ꯃꯊꯛꯇꯨꯗ ꯃꯉꯛ ꯇꯦꯛꯈꯩ ꯌꯦꯡꯉꯤ꯫ ꯊꯔꯥꯏ ꯀꯣꯛꯄꯤꯁꯨ ꯀꯟꯖꯥꯗꯨ ꯅꯣꯏꯅ ꯅꯣꯏꯅ ꯎ ꯃꯊꯛ ꯑꯗꯨꯗ ꯃꯃꯤꯠ ꯀꯅꯥꯃ ꯁꯦꯞꯀꯠꯂꯒ ꯌꯦꯡꯈꯠꯂꯛꯏ꯫ ꯃꯥꯏꯔꯦꯟꯅ, "ꯐꯝꯃꯒ ꯌꯦꯡꯈꯠꯄꯁꯦ ꯉꯛꯁꯤ ꯇꯦꯛꯀꯗꯧꯔꯦ꯫ ꯂꯣꯡꯅ ꯍꯤꯞꯄꯒ ꯌꯦꯡꯁꯤꯔ ꯏꯇꯥꯎ?" "ꯍꯣꯏ ꯏꯇꯥꯎ, ꯑꯩ ꯑꯁꯤꯗ ꯆꯔꯨ ꯈꯔ ꯂꯩꯔꯤꯁꯦ, ꯑꯁꯤ ꯂꯧꯔꯨꯒꯦ, ꯃꯣꯟ ꯈꯥꯡꯅꯕ꯫" ꯊꯔꯥꯏ ꯀꯣꯛꯄꯤꯗꯨ ꯆꯔꯨ ꯈꯔ ꯀꯣꯜꯂꯒ ꯄꯨꯔꯛꯏ, ꯑꯗꯨꯒ ꯎꯒꯤ ꯃꯈꯣꯡꯗꯨꯗ ꯊꯥꯔꯒ ꯃꯈꯣꯏ ꯑꯅꯤꯗꯨ ꯎ ꯑꯗꯨꯒꯤ ꯃꯇꯣꯟꯗ ꯂꯣꯡ ꯍꯤꯞꯂꯒ ꯌꯦꯡꯂꯤ꯫ ꯊꯔꯥꯏ ꯀꯣꯛꯄꯤꯗꯨ ꯃꯈꯨꯠ ꯑꯣꯏꯅ ꯂꯨꯈꯣꯝꯗꯨ ꯊꯝꯂꯒ ꯃꯈꯨꯠ ꯌꯦꯠꯇꯨꯅ ꯎ ꯃꯊꯛ ꯑꯗꯨꯗ ꯈꯨꯗꯣꯝꯕꯤꯒ ꯊꯤꯜꯂꯒ ꯀꯔꯤ ꯀꯔꯤꯅꯣ ꯋꯥꯔꯤ ꯁꯥꯔꯤ꯫ ꯃꯥꯏꯔꯦꯟꯁꯨ ꯂꯣꯡꯅ ꯍꯤꯞꯂꯒ ꯃꯥꯏꯔꯦꯟ ꯌꯦꯡꯂꯒ ꯃꯉꯛ ꯑꯗꯨ ꯅꯣꯝ ꯅꯣꯝꯗꯅ ꯋꯥꯔꯤꯗꯨ ꯇꯥꯔꯤ꯫ ꯑꯔꯥꯞꯄꯗ ꯍꯅꯨꯕ ꯑꯃꯒ ꯍꯅꯨꯕꯤ ꯑꯃꯒꯁꯨ ꯁꯤꯡꯃꯨꯠ ꯏ ꯀꯟꯅ ꯐꯥꯜꯂꯤ꯫ ꯍꯅꯨꯕꯗꯨꯅ, "ꯃꯁꯤꯒꯤ ꯃꯥꯏꯔꯦꯜ ꯍꯥꯏꯕ ꯑꯉꯥꯡꯁꯤꯒ ꯊꯔꯥꯏ ꯀꯣꯛꯄꯤ ꯍꯥꯏꯕ ꯑꯉꯥꯡꯁꯤꯒꯅ ꯎꯁꯤꯗ ꯌꯦꯡꯂꯒ ꯂꯣꯡꯅ ꯍꯤꯞꯂꯤꯁꯤꯅ ꯀꯔꯤ ꯇꯧꯔꯤꯕꯖꯥꯠꯅꯣ? ꯎ ꯃꯇꯣꯜ ꯑꯁꯤꯗꯒꯤ ꯁꯦꯛꯄꯤꯒꯤ ꯑꯃꯣꯠꯄ ꯄꯥꯏꯊꯔꯛꯇꯅꯅꯦ ꯂꯣꯏꯅ ꯇꯩꯕ ꯇꯥꯔꯦꯅꯦ꯫" ꯍꯅꯨꯕꯤꯗꯨ ꯈꯪꯁꯥꯎ ꯁꯥꯎꯒꯠꯂꯛꯏ꯫ "ꯇꯥꯅꯤꯡꯗꯦꯗ ꯍꯅꯨꯕ, ꯁꯦꯛꯄꯤꯅꯕꯨ ꯑꯁꯨꯃꯥꯏꯅ ꯃꯀꯣꯟ ꯀꯅꯥ ꯁꯥꯟꯅꯒꯦ?" "ꯏ, ꯍꯅꯨꯕꯤ, ꯀꯅꯥ ꯈꯪꯅꯤ? ꯃꯤꯔꯩꯕꯥꯛꯇꯒꯤ ꯄꯥꯏꯔꯛꯄ ꯑꯅꯧꯕ ꯁꯦꯛꯄꯤ ꯑꯣꯏꯔꯝꯂꯕꯗꯤ?" "ꯏꯍꯦ, ꯇꯨ, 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 ꯑꯃꯨꯛ ꯄꯥꯏꯊꯣꯔꯛꯂꯦꯅꯦ꯫ ꯑꯣꯟꯊꯣꯛꯅ ꯆꯥꯎꯈ꯭ꯔꯦꯗꯀꯣ, ꯃꯃꯩꯒꯁꯨ ꯄꯥꯜꯂꯤꯅꯦ꯫ ꯏ, ꯏ, ꯀꯔꯤꯅꯣ ꯍꯅꯨꯕꯤ? ꯑꯁꯤꯒꯤ ꯁꯦꯛꯄꯤꯁꯤꯗꯤ ꯃꯁꯝꯒ ꯑꯁꯥꯡꯕ ꯄꯥꯜꯂꯤꯅꯦ꯫ ꯃꯥꯒꯤ ꯁꯦꯛꯄꯤ ꯃꯥꯟꯕ ꯃꯁꯥꯁꯤꯅ ꯍꯨꯝꯕꯗ ꯃꯁꯝ ꯑꯁꯥꯡꯕꯁꯦ ꯑꯃꯨꯛ ꯐꯟꯗꯣꯛ, ꯑꯃꯨꯛ ꯐꯟꯖꯤꯟ꯫ ꯍꯤꯡꯆꯥꯕꯤꯕꯨ ꯃꯥꯟꯁꯤꯜꯂꯛꯏꯕꯣ ꯑꯩꯗꯤ꯫" ꯍꯅꯨꯕꯤꯗꯨꯗꯤ ꯃꯃꯤꯠꯇꯨ ꯎꯗ꯭ꯔ ꯃꯥꯜꯂꯦ꯫ ꯃꯈꯨꯠꯇꯨ ꯈꯜꯂꯒ ꯁꯨꯒꯠꯂꯒ ꯀꯟꯅ ꯌꯦꯡꯂꯤ꯫ "ꯍꯅꯨꯕ, ꯅꯪꯒꯤ ꯑꯉꯥꯡꯁꯤꯡꯗ ꯐꯨꯡꯒꯥꯗ ꯐꯝꯂꯒ ꯐꯨꯡꯒꯥ ꯋꯥꯔꯤ ꯂꯤꯕꯤꯕꯗꯣ ꯑꯩꯉꯣꯟꯗꯁꯨ ꯇꯧꯔꯕ꯭ꯔꯣ? ꯀꯗꯥꯏꯅꯣꯅꯦ ꯁꯦꯛꯄꯤ ꯍꯤꯡꯆꯥꯕꯤ ꯀꯥꯏꯅ ꯍꯥꯏꯔꯤꯕꯗꯨꯕꯣ?" "ꯎꯗ꯭ꯔꯗꯤ ꯌꯦꯡꯉꯨꯔꯅꯨ ꯍꯅꯨꯕꯤ꯫ ꯅꯪꯅ ꯁꯨꯒꯠꯂꯒ ꯅꯃꯤꯠꯇꯣ ꯁꯨꯛꯆꯤꯜꯂꯒ ꯌꯦꯡꯕꯗꯣ, ꯃꯗꯨ ꯎꯕꯗ ꯀꯤ꯫" ꯍꯅꯨꯕꯒ ꯍꯅꯨꯕꯤꯒꯗꯨ ꯁꯤꯡꯃꯨꯠ ꯑꯃꯨꯛ ꯐꯟꯃꯤꯟꯅꯩ꯫ ꯅꯣꯡꯃ ꯊꯥꯕꯜ ꯐꯕ ꯅꯨꯃꯤꯗꯥꯡ ꯑꯃꯅꯤ꯫ ꯎ ꯍꯧꯕ ꯂꯝꯄꯥꯛ ꯑꯗꯨꯒꯤ ꯃꯇꯥꯏꯗ ꯈꯨꯜꯒꯤ ꯃꯤꯑꯣꯏ ꯈꯔ ꯆꯥꯛ ꯆꯥꯅꯔꯝꯃꯤ꯫ ꯌꯦꯟꯒꯁꯨ ꯊꯣꯡꯂꯤ꯫ ꯑꯗꯨꯒ ꯁꯥ ꯈꯔꯁꯨ ꯃꯩ ꯑꯆꯧꯕ ꯑꯃ ꯊꯥꯔꯒ ꯃꯈꯣꯡꯗ ꯆꯩꯅ ꯂꯦꯡꯂꯒ ꯅꯨꯄꯥ ꯑꯃꯅ ꯀꯟꯅ ꯂꯧꯔꯤ꯫ ꯇꯥꯟꯖꯥꯗꯨꯗ ꯎ ꯑꯗꯨꯒꯤ ꯃꯊꯛꯇ ꯁꯥꯔꯤꯕ ꯎꯆꯦꯛ ꯃꯀꯣꯜ ꯑꯗꯨꯗꯒꯤ ꯑꯉꯥꯡ ꯑꯃ ꯀꯟꯅ ꯀꯟꯅ ꯀꯞꯄꯒꯤ ꯃꯈꯣꯜ ꯑꯃ ꯇꯥꯔꯛꯏ꯫ ꯅꯨꯄꯥ ꯑꯃꯅ, "ꯏꯇꯥꯎ, ꯑꯁꯤꯒꯤ ꯎ ꯃꯊꯛꯁꯤꯗꯒꯤ ꯅꯠꯇ꯭ꯔꯅꯦ ꯇꯥꯔꯤꯕ ꯃꯈꯣꯜ ꯑꯁꯤꯕꯣ?" ꯅꯨꯄꯥ ꯑꯃꯅ ꯌꯥꯝ ꯀꯤꯅ, "ꯑꯁꯤ ꯇꯝꯅꯕ ꯑꯣꯏꯗꯣꯏꯅꯤ ꯏꯇꯥꯎ꯫ ꯃꯩꯗꯣ ꯈꯔ ꯀꯟꯅ ꯊꯥꯁꯤ ꯏꯇꯥꯎ꯫" ꯅꯨꯄꯥ ꯑꯃꯅ ꯑꯃꯨꯛ, "ꯀꯔꯤꯅꯣꯗ ꯏꯇꯥꯎ, ꯎ ꯃꯊꯛꯇꯕꯨ ꯀꯗꯥꯏꯗꯒꯤ ꯇꯝꯅꯒꯗꯣꯏꯅꯣ? ꯚꯨꯠꯄꯨ ꯎ ꯃꯊꯛꯇ ꯂꯩꯒꯗ꯭ꯔꯣ? ꯚꯨꯠ ꯍꯥꯏꯕꯁꯤꯗꯤ ꯑꯁꯨꯞꯄ ꯃꯐꯝ, ꯄꯥꯊꯤ ꯀꯣꯝꯊꯤ, ꯑꯃꯣꯠ ꯑꯀꯥꯏ ꯃꯔꯛꯇ ꯂꯩꯒꯗꯕꯅꯤ꯫ ꯌꯦꯡꯉꯨ, ꯚꯨꯠ ꯊꯣꯛꯑꯦ ꯍꯥꯏꯕ ꯃꯐꯝꯁꯦ ꯑꯅꯥꯟꯕ ꯃꯐꯝ ꯑꯝꯇ ꯊꯣꯛꯇꯕꯅꯤ꯫" ꯑꯃꯅ ꯑꯃꯨꯛ ꯍꯥꯏꯔꯛꯏ, "ꯑꯆꯨꯝꯕꯅꯤ ꯏꯇꯥꯎ꯫ ꯚꯨꯠ ꯊꯦꯡꯅꯩ ꯍꯥꯏꯔꯒ ꯑꯃꯥꯡꯁꯪꯒꯨꯝꯕ ꯑꯗꯩꯗꯤ ꯂꯨꯈꯥꯛꯀꯣꯡꯒꯨꯝꯕꯗ ꯍꯦꯛꯇ ꯑꯣꯏꯒꯜꯂꯤ꯫ ꯅꯍꯥꯟꯁꯨ ꯅꯅꯥꯎꯅꯨꯄꯤꯗꯣ ꯃꯅꯤꯡꯊꯣꯡꯗ ꯂꯨꯈꯥꯛ ꯍꯩꯗꯣꯛꯄ ꯊꯣꯛꯈ꯭ꯔꯒ ꯂꯥꯎꯔꯒ ꯆꯦꯟꯁꯤꯜꯂꯛꯏ꯫ ꯂꯨꯈꯥꯛꯀꯣꯝꯗ ꯑꯃꯨꯕ ꯑꯃ ꯂꯦꯞꯄꯝꯃꯤꯅ꯫" ꯑꯃꯅ ꯑꯃꯨꯛ ꯍꯥꯏꯔꯛꯏ, "ꯏꯇꯥꯎ, ꯃꯗꯣ ꯑꯩꯈꯣꯏꯒꯤ ꯂꯩꯀꯥꯏꯒꯤ ꯇꯥ ꯀꯨꯂꯨꯗꯣ ꯑꯣꯏꯔꯝꯒꯅꯤꯀꯣ꯫ ꯃꯗꯣ ꯅꯨꯃꯤꯗꯥꯡ ꯑꯊꯦꯡꯕꯗ ꯌꯥꯝ ꯆꯠꯂꯦ ꯍꯥꯏꯕ ꯄꯥꯎ ꯇꯥꯏ꯫ ꯃꯤ ꯊꯦꯡꯅꯕ ꯌꯥꯎꯔꯕꯅꯤ꯫ ꯂꯩꯀꯥꯏꯒꯤ ꯅꯨꯄꯤ ꯑꯉꯥꯡꯁꯤꯡ ꯌꯥꯝ ꯈꯪꯍꯜꯂꯦ ꯍꯥꯏꯕ ꯄꯥꯎ ꯌꯥꯝ ꯇꯥꯏꯀꯣ꯫" ꯑꯃꯅ ꯑꯃꯨꯛ ꯍꯥꯏꯔꯛꯏ, "ꯏꯇꯥꯎ, ꯇꯥ ꯀꯨꯂꯗꯣ ꯐꯥꯔꯒ ꯃꯩ ꯊꯥꯔꯒ ꯍꯥꯠꯂꯁꯤꯔꯣ? ꯊꯥꯏꯅꯒꯤ ꯃꯇꯝꯗꯒꯤ ꯅꯨꯄꯤ ꯑꯉꯥꯡꯗ ꯁꯨꯝ ꯌꯥꯝ ꯆꯣꯞꯄꯅꯤ꯫" ꯅꯨꯄꯥ ꯑꯃꯗꯤ ꯉꯁꯥꯏꯗꯒꯤ ꯃꯌꯥꯝꯅ ꯁꯥꯟꯅꯔꯤꯕ ꯋꯥꯔꯤꯁꯤꯡꯗꯨ ꯇꯥꯔꯒ ꯂꯝꯄꯥꯛ ꯑꯗꯨꯒꯤ ꯃꯌꯥꯏꯗ ꯍꯧꯔꯤꯕ ꯎ ꯃꯇꯣꯜ ꯑꯗꯨꯗ ꯌꯦꯡꯂꯤ꯫ ꯅꯨꯄꯥꯗꯨ ꯈꯨꯜ ꯑꯗꯨꯗ ꯈ꯭ꯋꯥꯏꯗꯒꯤ ꯈꯗ꯭ꯔꯛ ꯍꯩꯕ ꯑꯁꯤꯡꯕ ꯅꯨꯄꯥꯅꯤ꯫ ꯅꯨꯄꯥꯗꯨ ꯂꯝꯄꯥꯛ ꯃꯌꯥꯏꯗ ꯍꯧꯔꯤꯕ ꯎꯗꯨꯒꯤ ꯃꯇꯣꯜꯗꯨꯗ ꯌꯦꯡꯅ ꯌꯦꯡꯅ ꯃꯩꯊꯛꯇ ꯂꯧꯔꯤꯕ ꯁꯥ ꯑꯗꯨ ꯈꯨꯗꯣꯝꯕꯤꯗꯨꯅ ꯁꯤꯛ ꯁꯤꯛꯇꯅ ꯆꯥꯔꯤ꯫ ꯅꯨꯄꯥ ꯑꯃꯅ ꯁꯤꯡ ꯑꯆꯥꯛꯄ ꯑꯃ ꯄꯥꯏꯔꯒ ꯅꯨꯄꯥꯗꯨꯒꯤ ꯈꯨꯗꯣꯝꯕꯤ ꯃꯄꯥꯗꯨꯗ ꯏꯟꯁꯤꯜꯂꯛꯏ꯫ ꯅꯨꯄꯥꯗꯨ ꯃꯈꯨꯠ ꯄꯣꯛꯄꯒꯤ ꯈꯪꯄ꯭ꯔꯦꯛ ꯈꯪꯉꯤ꯫ "ꯏꯃꯥꯏ, ꯄꯣꯛꯏꯍꯦ!" ꯅꯨꯄꯥ ꯑꯃꯅ, "ꯀꯔꯤꯅꯣ ꯈꯣꯏꯅꯤꯡ? ꯁꯥꯗꯣ ꯅꯇꯣꯝꯇ ꯆꯥꯕꯗ ꯂꯣꯏꯕ ꯇꯥꯔꯦ꯫" ꯈꯣꯏꯅꯤꯡꯗꯨ ꯁꯥꯎꯔꯛꯏ꯫ "ꯑꯩꯅ ꯀꯗꯥꯏ ꯆꯥꯔꯤꯕ? ꯍꯧꯖꯤꯛꯇꯅꯤꯅꯦ ꯃꯨꯟꯕ꯭ꯔꯥ ꯌꯦꯡꯒꯦ ꯇꯧꯔꯤꯁꯦ꯫" ꯑꯗꯨꯕꯨ ꯁꯥꯗꯨꯗꯤ ꯐꯅ ꯌꯥꯝꯅ ꯈꯣꯏꯅꯤꯡꯅ ꯆꯥꯊꯣꯛꯂꯝꯂꯦ꯫ ꯈꯣꯏꯅꯤꯡꯗꯨ ꯅꯨꯄꯥꯗꯨꯗ ꯁꯥꯎꯅ ꯌꯦꯡꯂꯒ ꯎ ꯃꯊꯛ ꯑꯗꯨꯒꯤ ꯎꯆꯦꯛ ꯃꯀꯣꯜ ꯃꯥꯟꯕꯗꯨꯗ ꯑꯃꯨꯛ ꯌꯦꯡꯉꯤ꯫ ꯈꯣꯏꯅꯤꯡꯅ, "ꯀꯔꯤꯅꯣ? ꯑꯁꯤꯒꯤ ꯎꯆꯦꯛ ꯃꯀꯣꯜꯁꯤꯗ ꯃꯤ ꯃꯥꯟꯕ ꯑꯃ ꯂꯦꯞꯄꯒ ꯂꯩꯔꯤꯁꯤꯕꯣ? ꯑꯥꯏ, ꯃꯁꯥ ꯐꯟꯗꯣꯔꯛꯑꯦ, ꯃꯁꯥ ꯐꯟꯗꯣꯔꯛꯏꯅꯦꯍꯦ꯫ ꯑꯥꯏ, ꯃꯌꯥꯝ, ꯇꯨ, ꯌꯦꯡꯉꯨꯅꯦ ꯇꯨ, ꯎ ꯃꯊꯛꯇꯒꯤ ꯁꯦꯛꯄꯤ ꯑꯆꯧꯕ ꯑꯃ ꯇꯣꯡꯉꯤꯁꯦ꯫ ꯃꯁꯥ ꯈꯞꯄꯒ ꯑꯩꯈꯣꯏꯔꯣꯝ ꯇꯝꯅ ꯄꯥꯏꯁꯤꯜꯂꯛꯏꯁꯦ꯫" ꯁꯦꯛꯄꯤ ꯃꯁꯥ ꯄꯥꯟꯕ ꯍꯤꯡꯆꯥꯕꯤꯗꯨ ꯃꯣꯏ ꯇꯝꯅ ꯌꯨꯡꯅ ꯄꯥꯏꯁꯤꯜꯂꯛꯏ, ꯑꯗꯨꯒ ꯁꯥ ꯑꯌꯥꯏꯕꯗꯨ ꯇꯥꯞ ꯂꯥꯎꯅ ꯃꯈꯨꯠꯇꯨꯅ ꯂꯥꯛꯂꯒ ꯂꯥꯞꯅ ꯄꯥꯏꯈꯤ, ꯑꯗꯨꯒ ꯃꯥꯒꯤ ꯎꯆꯦꯛ ꯃꯀꯣꯜꯗꯨꯗ ꯂꯩꯔꯒ ꯑꯃꯨꯛ ꯄꯥꯏꯔꯛꯏ꯫ ꯍꯤꯡꯆꯥꯕꯤꯗꯨ ꯃꯥꯒꯤ ꯃꯀꯣꯜꯗ ꯃꯁꯥꯗꯨ ꯐꯠ ꯐꯠ ꯈꯞꯂꯒ ꯇꯣꯡꯉꯤ, ꯑꯗꯨꯒ ꯁꯥ ꯑꯌꯥꯏꯕꯗꯨ ꯃꯀꯣꯜꯗ ꯊꯝꯂꯒ ꯃꯔꯣꯟ ꯈꯣꯏꯔꯞꯅ, "ꯏ, ꯁꯤꯗꯤ ꯍꯨꯏ ꯑꯌꯥꯏꯕꯅꯤꯅ꯫ ꯍꯤꯡꯆꯥꯕꯤ ꯑꯩꯈꯣꯏꯅ ꯆꯥꯕꯅ ꯆꯥꯕꯅꯤ, ꯇꯥꯏꯕꯪ ꯃꯤꯑꯣꯏꯕꯁꯨ ꯍꯨꯏꯁꯤ ꯆꯥꯔꯤꯕꯣꯏꯔꯦ꯫ ꯊꯤꯕꯣꯡ ꯌꯥꯝꯅ ꯂꯥꯎꯕ ꯖꯥꯠꯅꯤ, ꯇꯥꯏꯕꯪ ꯃꯤ ꯍꯥꯏꯕ ꯖꯥꯠꯁꯦ꯫" ꯉꯁꯥꯏꯒꯤ ꯑꯉꯥꯡ ꯑꯃ ꯀꯞꯈꯤꯕꯗꯨ ꯑꯃꯨꯛ ꯀꯟꯅ ꯀꯞꯂꯛꯏ ꯍꯤꯡꯆꯥꯕꯤꯗꯨꯅ꯫ "ꯆꯥꯔꯣꯁꯦ ꯏꯕꯦꯝꯃ, ꯃꯀꯣꯛꯁꯦ ꯄꯨꯝꯅ ꯁꯥꯏꯒꯦꯔꯥ ꯅꯠꯇ꯭ꯔꯒ ꯆꯤꯈꯥꯏꯔꯛꯂꯣ ꯍꯥꯏꯕ꯭ꯔꯣ?" ꯑꯉꯥꯡꯗꯨꯗꯤ ꯋꯥ ꯑꯃꯠꯇ ꯉꯥꯡꯗꯦ꯫ ꯑꯉꯥꯡ ꯑꯗꯨꯅ ꯍꯨꯏꯒꯤ ꯃꯁꯥꯗꯨ ꯄꯥꯏꯔꯒ ꯆꯤꯛꯏ, ꯑꯗꯨꯕꯨ ꯃꯌꯥ ꯌꯥꯎꯗꯕꯒꯤ ꯆꯤꯛꯄ ꯉꯝꯗꯕꯒꯤ ꯋꯥ ꯋꯥ ꯑꯃꯨꯛ ꯀꯞꯂꯛꯏ꯫ "ꯏꯍꯦ, ꯑꯩ ꯆꯤꯛꯈꯥꯏꯕꯤꯒꯦꯁꯦ ꯏꯕꯦꯝꯃ꯫" ꯍꯤꯡꯆꯥꯕꯤꯗꯨꯅ ꯍꯨꯏ ꯃꯀꯣꯛꯇ ꯄ꯭ꯔꯣꯛ ꯂꯥꯎꯅ ꯆꯤꯛꯈꯥꯏ꯫ ꯍꯨꯏ ꯃꯀꯣꯛ ꯑꯗꯨ ꯃꯁꯨꯡ ꯇꯥꯏ꯫ ꯅꯨꯄꯤ ꯃꯆꯥꯗꯨ ꯍꯤꯡꯆꯥꯕꯤꯗꯨꯗꯒꯤ ꯂꯧꯔꯒ ꯆꯥꯏ꯫ ꯁꯣꯝꯗꯅ ꯆꯥꯛ ꯆꯥꯅꯔꯤꯕ ꯃꯤꯑꯣꯏꯁꯤꯡꯗꯨ ꯃꯩꯕꯨꯜ ꯄꯥꯏꯕꯋꯣ, ꯍꯧꯔꯤꯕ ꯏꯁꯤꯡꯗꯨ ꯃꯩꯕꯨ ꯊꯥꯕꯋꯣ ꯂꯥꯎꯅꯔꯝꯃꯤ꯫ ꯅꯨꯄꯥ ꯑꯃꯅ ꯀꯟꯅ ꯀꯟꯅ ꯂꯥꯎꯔꯤ, "ꯍꯧꯖꯤꯛꯀꯤꯗꯣ ꯁꯦꯛꯄꯤ ꯅꯠꯇꯦ, ꯍꯤꯡꯆꯥꯕꯤꯅꯤ꯫ ꯁꯦꯛꯄꯤꯗꯤ ꯃꯤꯒꯤ ꯃꯈꯨꯠ ꯄꯥꯟꯗꯕꯅꯤ꯫ ꯍꯧꯖꯤꯛ ꯑꯩꯈꯣꯏꯒꯤ ꯍꯨꯏ ꯑꯌꯥꯏꯕ ꯂꯥꯛꯈꯤꯕꯗꯣ ꯃꯥꯒꯤ ꯃꯈꯨꯠꯅꯅꯤ꯫" ꯅꯨꯄꯥ ꯑꯃꯅ ꯑꯃꯨꯛ ꯃꯃꯤꯠ ꯃꯅꯥ ꯂꯪꯊꯣꯛꯂꯒ, "ꯅꯠꯇꯦ, ꯀꯥꯏꯗꯩꯅꯣ? ꯚꯨꯠ ꯅꯨꯄꯤꯅꯤ꯫" ꯑꯃꯅ ꯑꯃꯨꯛ ꯍꯥꯏꯔꯛꯏ, "ꯉꯁꯥꯏ ꯑꯉꯥꯡ ꯑꯃ ꯀꯞꯄꯗꯣ ꯑꯗꯨꯒꯤ ꯃꯃꯥꯅꯤ꯫" ꯈꯣꯏꯅꯤꯡꯅ, "ꯌꯥꯔꯦ, ꯌꯥꯔꯦ, ꯌꯥꯔꯦꯀꯣ, ꯃꯌꯥꯝ ꯌꯥꯔꯦ꯫ ꯍꯨꯏꯗꯨꯁꯨ ꯆꯥꯕ ꯐꯪꯍꯧꯗ꯭ꯔꯕꯅꯤꯅ ꯑꯩꯒꯤꯗꯤ ꯁꯦꯜ ꯊꯥꯡꯗꯣꯛꯂꯔꯣꯏ꯫" ꯍꯨꯏ ꯑꯗꯨ ꯄꯨꯔꯛꯄ ꯅꯨꯄꯥ ꯑꯃꯅ ꯀꯞꯄꯒ, "ꯑꯗꯨ ꯑꯗꯥ ꯈꯪꯗꯦ, ꯑꯩꯗꯤ ꯑꯩꯒꯤ ꯍꯨꯏꯒꯤ ꯁꯦꯜꯗꯣ ꯍꯟꯖꯤꯜꯂꯛꯇꯕ ꯌꯥꯔꯣꯏ꯫" ꯅꯨꯄꯥ ꯑꯃꯅ, "ꯑꯗꯨꯗꯤ ꯑꯩꯁꯨ ꯆꯥꯍꯧꯗ꯭ꯔꯕꯅꯤꯅ ꯑꯩꯁꯨ ꯁꯦꯜ ꯊꯥꯡꯗꯣꯛꯑꯦ ꯑꯗꯨꯗꯤ꯫" ꯈꯣꯏꯅꯤꯡꯅ, "ꯁꯥꯁꯦ ꯑꯁꯤꯒꯤ ꯎ ꯃꯇꯣꯜꯗ ꯃꯔꯨꯝ ꯀꯣꯜꯂꯤꯕ ꯍꯤꯡꯆꯥꯕꯤꯁꯤ ꯆꯥꯈꯤꯕꯅꯤꯅ ꯃꯥꯅ ꯁꯤꯡꯍꯟꯕ ꯇꯥꯕꯅꯤ ꯑꯗꯨꯗꯤ꯫" "ꯑꯦ, ꯀꯃꯥꯏꯅ ꯁꯤꯡꯍꯟꯗꯣꯏꯅꯣꯅꯦ, ꯏꯇꯥꯎ ꯈꯣꯏꯅꯤꯡ? ꯎꯁꯦ ꯌꯥꯟꯗꯣꯏꯅꯤ ꯀꯩꯅꯣ꯫" ꯅꯨꯄꯥ ꯑꯃꯅ, "ꯑꯦ, ꯎꯁꯤ ꯌꯥꯜꯂꯒ ꯀꯃꯥꯏꯅ ꯁꯤꯡꯍꯟꯗꯣꯏꯅꯣ ꯍꯥꯏꯁꯤꯕꯨ ꯈꯣꯏꯅꯤꯡ?" "ꯈꯪꯗꯦ ꯑꯗꯨꯗꯤ ꯑꯩꯁꯨ꯫" ꯍꯨꯏ ꯄꯨꯔꯛꯄ ꯅꯨꯄꯥꯗꯨꯅ, "ꯑꯁꯤ ꯎꯁꯦ ꯌꯥꯜꯂꯁꯤꯔ ꯃꯌꯥꯝ? ꯍꯨꯏꯒꯤ ꯂꯃꯟꯗꯤ ꯍꯨꯏꯅ ꯁꯤꯡꯕ ꯇꯥꯕꯅꯤ꯫ ꯑꯗꯨꯒ꯫" ꯈꯣꯏꯅꯤꯡꯅ, "ꯑꯗꯨꯒ ꯀꯩꯗꯧꯔꯕ ꯏꯇꯥꯎ?" "ꯑꯗꯨꯒ ꯍꯨꯏꯒꯤ ꯂꯃꯟꯗꯤ ꯍꯨꯏ ꯃꯆꯥ ꯑꯅꯧꯕ ꯑꯃ ꯌꯣꯛꯂꯒ ꯁꯤꯡꯕ ꯇꯥꯕꯅꯤ꯫" ꯃꯌꯥꯝꯗꯨ ꯈꯨꯕꯥꯛꯀ ꯄꯥꯛ ꯄꯥꯛ ꯈꯨꯏ꯫ ꯅꯨꯄꯥ ꯑꯃꯅ, "ꯌꯥꯏꯅꯦ, ꯏꯇꯥꯎꯒꯤ ꯂꯃꯟ ꯈꯨꯈꯨꯝꯁꯤꯁꯨ꯫" ꯈꯣꯏꯅꯤꯡꯅ ꯑꯃꯨꯛ, "ꯐꯔꯦ ꯃꯌꯥꯝ, ꯍꯨꯏꯒꯤ ꯂꯃꯟꯗꯤ ꯎ ꯑꯁꯤꯅ ꯁꯤꯡꯕ ꯇꯥꯔꯦꯗꯅ꯫ ꯃꯌꯥꯝ, ꯍꯌꯦꯡ ꯆꯥꯛ ꯉꯟꯅ ꯆꯥꯅꯔꯒ ꯃꯐꯝꯁꯤꯗ ꯁꯤꯡꯖꯪ ꯑꯃꯃꯝ ꯄꯥꯏꯔꯒꯅꯦ ꯊꯣꯛꯅꯔꯛꯑꯣ꯫ ꯑꯗꯣ ꯆꯥꯛꯇꯤ ꯈꯔ ꯈꯔ ꯄꯨꯅꯔꯛꯎꯀꯣ, ꯃꯌꯥꯝ ꯋꯥꯔꯀꯥꯟꯗ ꯆꯔꯥ ꯋꯥꯅꯕ꯫ ꯈꯣꯏꯅꯤꯡ, ꯅꯪꯗꯤ ꯄꯨꯔꯛꯑꯣꯏꯗ꯭ꯔꯣ? ꯑꯩꯗꯤ ꯅꯣꯏ ꯃꯌꯥꯝꯒꯤ ꯂꯨꯆꯤꯡꯕꯅꯤ, ꯑꯗꯨꯅ ꯅꯣꯏꯅ ꯄꯨꯔꯛꯄꯗꯣ ꯆꯥꯗꯣꯏꯅꯤ꯫" ꯅꯨꯄꯥ ꯑꯃꯅ, "ꯅꯪꯗꯤ ꯀꯃꯥꯏꯅ ꯑꯩꯈꯣꯏ ꯃꯌꯥꯝꯒꯤ ꯂꯨꯆꯤꯡꯕ ꯑꯣꯏꯔꯤꯕ?" ꯈꯣꯏꯅꯤꯡꯅ ꯌꯥꯝ ꯁꯤꯡꯅ, "ꯎꯁꯤ ꯀꯅꯥꯅ ꯌꯥꯟꯁꯤ ꯍꯧꯗꯣꯛꯏ? ꯑꯩꯅ ꯅꯠꯇ꯭ꯔꯥ ꯍꯥ? ꯀꯅꯥꯅ ꯆꯥꯛ ꯄꯨꯔꯛꯎ ꯍꯥꯏ? ꯑꯩꯅ ꯍꯥꯏꯕ ꯅꯠꯇ꯭ꯔꯣ?" "ꯃꯥꯅꯤꯅꯦ, ꯅꯪꯅ ꯂꯣꯏꯅ ꯍꯧꯗꯣꯛꯄꯅꯤꯀꯣ꯫ ꯑꯗꯨꯅꯤ, ꯍꯧꯗꯣꯛꯄ ꯃꯤꯗꯨꯅ ꯃꯀꯣꯛ ꯑꯣꯏꯐꯝ ꯊꯣꯛꯂꯝꯃꯅꯤ ꯍꯧꯖꯤꯛꯇꯤ꯫ ꯑꯗꯣ ꯅꯣꯏꯅ ꯃꯀꯣꯛ ꯑꯣꯏꯍꯟꯅꯤꯡꯗ꯭ꯔꯁꯨ ꯑꯩ ꯊꯣꯛꯊꯣꯛꯀꯦ꯫ ꯐꯠꯇ ꯅꯨꯡꯗ ꯊꯣꯛꯂꯁꯨ ꯑꯩꯅ ꯃꯀꯣꯛꯅꯤꯅ ꯑꯩꯅ ꯂꯣꯏꯅ ꯑꯋꯥꯕ ꯇꯥꯗꯣꯏꯅꯤ꯫" ꯃꯌꯥꯝꯅ, "ꯆꯨꯝꯃꯤ, ꯆꯨꯝꯃꯤ, ꯈꯣꯏꯅꯤꯡꯅ ꯍꯥꯏꯔꯤꯁꯦ꯫" ꯅꯨꯄꯥ ꯑꯃꯅ ꯏꯄꯪ ꯄꯪꯅ, "ꯑꯗꯣ ꯈꯣꯏꯅꯤꯡ, ꯍꯌꯦꯡꯒꯤ ꯆꯔꯥ ꯋꯥꯅꯕ ꯏꯟꯁꯥꯡꯁꯦ ꯀꯔꯤ ꯀꯔꯤ ꯄꯨꯔꯛꯎ ꯍꯥꯏꯅꯣ? ꯑꯩꯒꯤꯗꯤ ꯎꯇꯤ ꯄꯨꯔꯛꯀꯦ ꯈꯜꯂꯤ꯫ ꯄꯨꯔꯛꯎꯔꯥ ꯈꯣꯏꯅꯤꯡ?" ꯈꯣꯏꯅꯤꯡꯗꯨ ꯃꯌꯥꯝꯗ ꯍꯥꯏꯐꯦꯠ ꯌꯦꯡꯂꯝꯂꯒ, "ꯄꯨꯔꯛꯎꯅꯦ꯫ ꯅꯣꯏꯒꯤ ꯏꯟꯁꯥꯡꯗꯨꯅꯤꯅꯦ ꯑꯩꯈꯣꯏ ꯂꯩꯀꯥꯏꯗ ꯈ꯭ꯋꯥꯏꯗꯒꯤ ꯍꯥꯎꯋꯦꯅ ꯍꯥꯏꯅꯔꯤꯕꯅꯤ, ꯃꯃꯤꯡ ꯆꯠꯂꯤꯁꯦ꯫" ꯑꯇꯩꯁꯨ ꯃꯥꯒꯤ ꯃꯥꯒꯤ ꯊꯣꯛꯄ ꯏꯟꯁꯥꯡ ꯃꯃꯤꯡ ꯍꯥꯏꯅꯔꯛꯏ꯫ ꯈꯣꯏꯅꯤꯡꯅ ꯃꯈꯨꯠꯀ ꯊꯥꯡꯒꯠꯂꯒ, "ꯌꯥꯔꯦ, ꯌꯥꯔꯦ, ꯄꯨꯅꯤꯡ ꯄꯨꯅꯔꯛꯑꯣ꯫ ꯑꯗꯣ ꯍꯥꯎꯇꯕꯗꯤ ꯄꯨꯔꯛꯀꯅꯨꯀꯣ꯫" ꯅꯨꯄꯥ ꯑꯃꯅ, "ꯃꯌꯥꯝ, ꯈꯣꯏꯅꯤꯡꯅ ꯏꯟꯁꯥꯡ ꯍꯥꯎꯇꯕ ꯄꯨꯔꯛꯀꯅꯨ ꯍꯥꯏꯁꯦ ꯇꯥꯔꯦꯀꯣ?" "ꯍꯣꯏ, ꯍꯣꯏ, ꯇꯥꯔꯦ꯫" ꯃꯌꯥꯝꯗꯣ ꯋꯥ ꯋꯥ ꯇꯧꯗꯅ ꯃꯌꯨꯝꯗ ꯍꯟꯅꯈ꯭ꯔꯦ꯫ ꯍꯤꯡꯆꯥꯕꯤꯗꯨꯗꯤ ꯃꯥꯒꯤ ꯃꯀꯣꯜ ꯑꯗꯨꯗꯒꯤ ꯇꯥꯏꯕꯪ ꯃꯤꯑꯣꯏꯕꯁꯤꯡꯅ ꯉꯥꯡꯅꯔꯤꯕꯁꯤꯡ ꯑꯗꯨ ꯇꯥꯔꯒ ꯌꯥꯝꯅ ꯁꯥꯎꯔꯝꯃꯤ꯫ ꯍꯤꯡꯆꯥꯕꯤꯅ, "ꯀꯔꯤ ꯍꯥꯏꯕ? ꯑꯩꯒꯤ ꯎꯁꯦ ꯌꯥꯟꯒꯅꯤ ꯍꯥꯏꯕ? ꯑꯩꯅ ꯅꯈꯣꯏꯗ ꯀꯔꯤ ꯑꯀꯥꯏꯕ ꯇꯧꯔꯕ? ꯑꯉꯥꯡꯁꯤ ꯃꯕꯨꯛ ꯂꯥꯝꯃꯤꯅ ꯅꯈꯣꯏꯒꯤ ꯆꯥꯅꯕ ꯑꯃ ꯂꯧꯔꯨꯕꯒꯤ ꯑꯣꯏꯒꯗꯧꯔꯤꯔꯣ ꯎ ꯑꯁꯦ ꯌꯥꯟꯒꯦ ꯍꯥꯏꯔꯤꯕꯁꯦ? ꯑꯣ, ꯐꯔꯦ, ꯐꯔꯦ꯫ ꯎꯁꯦ ꯍꯦꯛ ꯌꯥꯟꯕꯗ ꯑꯩꯅ ꯀꯔꯤ ꯇꯧꯔꯛꯄꯒꯦ ꯍꯥꯏꯕꯗꯨ ꯌꯦꯡꯉꯨ꯫ ꯇꯥꯏꯕꯪ ꯃꯤꯑꯣꯏꯕ ꯅꯣꯏ, ꯅꯀ꯭ꯔꯥꯡ ꯑꯣꯏꯅ ꯁꯦꯒꯥꯏꯒꯦ꯫" ꯅꯣꯡꯉꯥꯟꯕꯒ ꯃꯌꯥꯝꯗꯨ ꯆꯥꯛ ꯆꯥꯌꯣꯝ ꯑꯃꯃꯝꯒ ꯃꯁꯥ ꯃꯁꯥꯒꯤ ꯁꯤꯡꯖꯪ ꯑꯃꯃꯝ ꯄꯥꯏꯅꯔꯒ ꯎ ꯑꯗꯨꯒꯤ ꯃꯈꯣꯡꯗ ꯊꯣꯛꯅꯔꯛꯏ꯫ ꯈꯣꯏꯅꯤꯡꯁꯨ ꯁꯤꯡꯖꯪ ꯐꯖꯕ ꯑꯃ ꯄꯥꯏꯔꯒ ꯂꯥꯛꯄꯗꯨ ꯃꯣꯏꯅꯁꯨ ꯎꯔꯦ꯫ ꯑꯄꯪꯕ ꯅꯨꯄꯥꯗꯨꯗꯤ ꯈꯣꯏꯅꯤꯡꯗ ꯊꯋꯥꯏ ꯇꯥꯅ ꯌꯦꯡꯖꯩ, ꯑꯗꯨꯒ ꯌꯥꯝ ꯍꯔꯥꯎꯅ, "ꯈꯣꯏꯅꯤꯡ ꯂꯥꯛꯑꯦ ꯇꯨ ꯃꯌꯥꯝ꯫" ꯈꯣꯏꯅꯤꯡꯅ, "ꯇꯥꯗ ꯂꯩꯇꯨꯝ, ꯑꯩꯒꯤ ꯈꯨꯠꯁꯦ ꯑꯃꯨꯛꯇ ꯄꯥꯏꯕꯤꯔꯛꯎꯁꯦ꯫ ꯏꯕꯥꯅꯤ ꯎꯁꯦ ꯄꯣꯟꯕ ꯊꯨꯡꯕ꯭ꯔꯥ ꯌꯦꯡꯁꯦ꯫" "ꯉꯥꯏꯈꯣꯅꯦ ꯈꯣꯏꯅꯤꯡ, ꯎ ꯌꯥꯜꯂꯝꯗꯥꯏꯁꯦ ꯅꯨꯡꯁꯤꯠꯀ ꯌꯦꯡꯅꯕꯅꯤꯀꯣ꯫ ꯁꯤꯡꯖꯪꯒꯁꯦ ꯉꯥꯔꯒ ꯊꯝꯅꯕꯅꯤ꯫ ꯍꯌꯦꯡ ꯌꯥꯟꯒꯗꯧꯕ ꯎꯁꯦ ꯉꯁꯤ ꯂꯥꯏ ꯇꯤꯟ ꯈꯨꯔꯨꯝꯂꯝꯂꯒ ꯎ ꯃꯈꯣꯡꯁꯤꯗ ꯈꯨꯠꯂꯥꯏꯒ ꯉꯥꯔꯒ ꯊꯝꯅꯔꯝꯂꯤꯕꯅꯤ꯫ ꯑꯃꯨꯛ ꯑꯩꯈꯣꯏ ꯃꯌꯥꯝꯁꯦ ꯑꯋꯥꯕ ꯇꯥꯅꯤꯀꯣ ꯈꯣꯏꯅꯤꯡ꯫" "ꯂꯃꯟ ꯈꯨꯝꯕꯕꯨ ꯀꯔꯤꯒꯤ ꯂꯥꯏ ꯈꯨꯔꯨꯝꯒꯗꯣꯏꯅꯣ? ꯍꯦꯛꯇ ꯌꯥꯜꯂꯗꯕꯅꯤ꯫ ꯑꯗꯨꯒ ꯑꯁꯤꯒꯤ ꯍꯤꯡꯆꯥꯕꯤ ꯃꯥꯟꯕ ꯁꯦꯛꯄꯤꯁꯦ ꯐꯥꯔꯒ ꯆꯥꯔꯗꯕꯅꯤ꯫ ꯁꯥ ꯑꯌꯥꯏꯕꯒꯤ ꯂꯃꯟꯗꯤ ꯁꯥ ꯑꯌꯥꯏꯕꯅ ꯁꯤꯡꯕ ꯇꯥꯕꯅꯤ꯫" ꯑꯄꯪꯕ ꯅꯨꯄꯥꯗꯨꯅ, "ꯃꯥꯅꯤ, ꯏꯟꯁꯥꯡꯒꯤ ꯂꯃꯟꯗꯤ ꯏꯟꯁꯥꯡꯅ ꯁꯤꯡꯕ ꯇꯥꯕꯅꯤ꯫" ꯈꯣꯏꯅꯤꯡꯅ, "ꯏꯕꯥꯅꯤꯅ ꯀꯣꯟꯕ ꯊꯨꯡꯗ꯭ꯔꯦꯅꯦ ꯁꯤꯗꯤ꯫ ꯇꯥꯗ ꯈꯨꯖꯥꯏ ꯃꯥꯟꯕ, ꯅꯪꯁꯨ ꯑꯩ ꯈꯨꯠꯁꯤ ꯄꯥꯏꯔꯣ꯫ ꯈꯨꯖꯥꯏꯅ, "ꯊꯨꯡꯗꯦꯅꯦꯍꯦ ꯁꯤꯗꯤ ꯈꯣꯏꯅꯤꯡ꯫ ꯑꯣ, ꯏꯅꯥꯎ ꯌꯦꯟꯗꯦꯝ ꯃꯔꯨ ꯃꯥꯟꯕ, ꯅꯪ ꯑꯃꯨꯛꯇ ꯂꯥꯛꯎꯗꯣ꯫ ꯑꯁꯤ ꯀꯣꯟꯁꯤ꯫" ꯌꯦꯟꯗꯦꯝ ꯃꯔꯨꯅ, "ꯊꯨꯡꯗꯦꯕꯨ ꯇꯥꯗ꯫ ꯈꯨꯔꯥ ꯋꯥꯔꯨ ꯀꯥꯛꯁꯨ ꯆꯪꯕꯤꯔꯛꯑꯣ꯫ ꯑꯣ, ꯃꯌꯥꯝ ꯂꯣꯏ ꯆꯪꯕꯤꯔꯛꯑꯣ꯫" ꯃꯌꯥꯝꯗꯣ ꯁꯪ ꯁꯪꯗꯅ ꯎꯗꯨ ꯀꯣꯜꯂꯤ꯫ ꯃꯣꯏ ꯇꯔꯦꯠ ꯅꯤꯄꯥꯟꯅ ꯀꯣꯟꯕꯗꯨ ꯊꯨꯡꯂꯝꯗꯦ꯫ ꯈꯣꯏꯅꯤꯡꯅ, "ꯏ, ꯌꯦꯡꯕꯗꯗꯤ ꯄꯤꯛꯇ꯭ꯔꯨ ꯄꯤꯛꯏ꯫ ꯑꯗꯨꯒ ꯑꯩꯈꯣꯏ ꯇꯔꯦꯠ ꯅꯤꯄꯥꯟꯅ ꯀꯣꯟꯕ ꯊꯨꯡꯗꯦꯅꯦ꯫ ꯀꯥꯟꯅꯗꯦ꯫ ꯌꯥꯟꯕ ꯍꯦꯛꯇ ꯍꯧꯔꯁꯤ꯫" ꯃꯊꯛꯇꯒꯤ ꯍꯤꯡꯆꯥꯕꯤꯗꯨ ꯑꯉꯥꯡꯗꯨ ꯀꯣꯜꯂꯒ ꯇꯨꯝꯂꯤ꯫ ꯈꯣꯏꯅꯤꯡꯅ ꯎ ꯑꯗꯨ ꯁꯤꯡꯖꯪꯅ ꯖꯣꯞ ꯂꯥꯎꯅ ꯌꯥꯜꯂꯤ꯫ ꯍꯤꯡꯆꯥꯕꯤꯒꯤ ꯃꯀꯣꯜꯗꯨ ꯍꯥꯏꯐꯦꯠ ꯅꯤꯛꯏ꯫ ꯑꯔꯥꯞꯄꯗ ꯍꯅꯨꯕꯒ ꯍꯅꯨꯕꯤꯒꯁꯨ ꯂꯥꯞꯅ ꯏ ꯐꯥꯜꯂꯤ꯫ ꯍꯤꯡꯆꯥꯕꯤꯗꯨ ꯃꯃꯤꯠ ꯈꯪꯄꯥꯡ ꯄꯥꯡꯉꯤ꯫ "ꯏ, ꯀꯔꯤꯅꯣ? ꯌꯨ ꯍꯥꯒ ꯍꯥꯕ ꯖꯥꯠꯂꯥ? ꯅꯠꯇ꯭ꯔꯒ ꯉꯔꯥꯡꯒꯤ ꯍꯨꯏ ꯆꯥꯕ ꯇꯥꯏꯕꯪ ꯃꯤꯑꯣꯏꯕꯁꯤꯡꯗꯨꯅ ꯑꯩꯒꯤ ꯎ ꯑꯁꯤ ꯌꯥꯜꯂꯤꯕ ꯖꯥꯠꯂꯥ?" ꯍꯤꯡꯆꯥꯕꯤꯗꯨ ꯃꯥꯒꯤ ꯁꯦꯛꯄꯤ ꯃꯁꯥꯗꯨ ꯐꯟꯗꯣꯛꯂꯒ ꯂꯦꯞꯈꯠꯂꯛꯏ꯫ ꯍꯅꯨꯕꯤꯗꯨ ꯍꯅꯨꯕꯒꯤ ꯃꯅꯥꯛꯇ ꯐꯝꯅ ꯐꯝꯅ, "ꯍꯅꯨꯕ, ꯀꯔꯤꯅꯣ? ꯎ ꯃꯊꯛꯁꯤꯗ ꯁꯦꯛꯄꯤ ꯃꯁꯥ ꯄꯥꯟꯕ ꯇꯥꯏꯕꯪ ꯃꯤ ꯑꯃ ꯎꯆꯦꯛ ꯃꯀꯣꯜꯗꯒꯤ ꯂꯦꯞꯈꯠꯂꯛꯄꯒꯨꯝ ꯇꯧꯏꯅꯦ꯫ ꯑꯩꯕꯨ ꯃꯤꯠꯁꯦ ꯐꯖꯅ ꯎꯕ ꯉꯝꯗ꯭ꯔꯦꯅꯦ꯫" ꯍꯅꯨꯕꯗꯨ ꯃꯈ꯭ꯋꯥꯡꯗꯣ ꯄꯥꯏꯔꯒ ꯍꯧꯒꯠꯂꯛꯏ꯫ "ꯑꯦ, ꯈ꯭ꯋꯥꯡꯁꯤꯗꯤ ꯂꯣꯏꯔꯦꯗꯅ꯫ ꯀꯔꯤ ꯍꯥꯏꯕ ꯍꯅꯨꯕꯤ? ꯎꯗ ꯀꯔꯤ ꯇꯧꯕ? ꯑꯩꯃꯥ, ꯑꯦ, ꯀꯔꯤꯅꯣ ꯎꯔꯤꯕꯁꯤꯗꯤ? ꯍꯤꯡꯆꯥꯕꯤꯅꯤꯅ ꯁꯤꯗꯤ꯫ ꯃꯁꯤ ꯑꯅꯤꯒ ꯄꯥꯜꯂꯤꯅꯦ ꯍꯅꯨꯕꯤ꯫ ꯑꯦ, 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 ꯃꯅꯥꯀꯁꯦ ꯁꯪꯇ꯭ꯔꯣꯡ ꯁꯥꯡꯂꯒ ꯇꯨꯝꯈꯠꯂꯤꯅꯦꯍꯦ꯫ ꯃꯌꯥꯁꯤꯗꯤ ꯑꯣꯟꯊꯣꯛꯅ ꯆꯧꯈ꯭ꯔꯦꯗ꯫ ꯈꯗꯥꯡꯁꯤꯅ ꯃꯔꯣꯜ ꯑꯃ ꯇꯨꯝꯂꯤꯕ꯫ ꯃꯈꯨꯠꯁꯤꯗꯤ ꯀꯤꯔꯦꯗ ꯑꯣꯟꯊꯣꯛꯅ ꯈꯨꯖꯤꯜꯁꯤꯒ꯫" "ꯇꯥꯅꯤꯡꯗꯦꯗ ꯍꯅꯨꯕ, ꯑꯩꯅ ꯎꯗ꯭ꯔꯦ ꯀꯥꯏꯅ ꯄꯪꯍꯥꯏ ꯍꯥꯏꯖꯤꯜꯂꯛꯀꯅꯨ꯫ ꯎꯁꯤꯠꯇꯕ ꯃꯥꯜꯂꯤ ꯅꯪꯒꯤꯗꯣ꯫" "ꯇꯨꯃꯤꯟ ꯂꯩꯌꯨ ꯍꯅꯨꯕꯤ꯫ ꯑꯦ, ꯀꯔꯤꯅꯣ? ꯈꯣꯏꯅꯤꯡ ꯍꯥꯏꯕ ꯃꯁꯤꯒꯤ ꯈꯗ꯭ꯔꯛꯀꯤ ꯑꯉꯥꯡꯁꯤꯅ ꯎꯁꯤꯃꯨꯛ ꯌꯥꯜꯂꯦꯅ ꯇꯧꯔꯤꯕꯁꯦ꯫ ꯂꯣꯏꯅ ꯁꯤꯕ ꯇꯥꯔꯦꯅꯦ ꯑꯩꯈꯣꯏꯕꯣ꯫" ꯍꯅꯨꯕꯗꯨꯅ ꯈꯣꯏꯅꯤꯡꯗ ꯀꯟꯅ ꯀꯟꯅ ꯂꯥꯎꯏ, ꯑꯗꯨꯕꯨ ꯀꯅꯥꯃꯠꯇ ꯇꯥꯔꯝꯗꯦ꯫ ꯈꯣꯏꯅꯤꯡ ꯑꯃꯗꯤ ꯃꯥꯒꯤ ꯀꯥꯡꯕꯨꯗꯨꯅ ꯆꯥꯎꯈ꯭ꯔꯕ ꯐꯖꯈ꯭ꯔꯕ ꯎꯗꯨ ꯖꯣꯞꯖꯥ ꯖꯣꯞꯖꯥ ꯇꯧꯗꯨꯅ ꯌꯥꯟꯕ ꯍꯧꯔꯛꯏ꯫ ꯎꯗꯨ ꯅꯤꯛꯄꯗ ꯑꯉꯥꯡ ꯑꯗꯨꯁꯨ ꯀꯞꯂꯛꯏ꯫ ꯍꯤꯡꯆꯥꯕꯤꯗꯨ ꯃꯩ ꯍꯧꯅ ꯁꯥꯎꯈ꯭ꯔꯦ꯫ "ꯏ, ꯁꯤꯗꯤ ꯑꯩꯒꯤ ꯎ ꯑꯁꯤ ꯌꯥꯜꯂꯦꯗꯅ꯫ ꯅꯩꯈꯥꯏꯕ ꯇꯥꯔꯦꯗꯣ ꯅꯣꯏ ꯉꯁꯤꯗꯤ꯫" ꯍꯤꯡꯆꯥꯕꯤꯗꯨ ꯑꯇꯤꯌꯥꯗ ꯋꯥꯡꯅ ꯄꯥꯏꯈꯠꯂꯒ ꯎ ꯃꯈꯣꯡ ꯇꯝꯅ ꯑꯃꯨꯛ ꯌꯨꯡꯅ ꯄꯥꯏꯊꯔꯛꯏ꯫ ꯍꯅꯨꯕꯗꯨꯗꯤ ꯍꯤꯡꯆꯥꯕꯤꯗꯨꯒꯤ ꯃꯑꯣꯡꯗꯨ ꯎꯕꯗ ꯃꯁꯥꯗꯨ ꯊꯛ ꯊꯛ ꯅꯤꯛꯈ꯭ꯔꯦ꯫ ꯋꯥ ꯉꯥꯡꯕ ꯊꯣꯛꯈꯤꯗ꯭ꯔꯦ꯫ ꯍꯤꯡꯆꯥꯕꯤꯗꯨ ꯎ ꯃꯈꯣꯡ ꯑꯗꯨꯗ ꯃꯁꯥꯗꯨ ꯈꯞꯂꯒ ꯂꯦꯞꯄꯣꯏ ꯄꯥꯏꯕꯣꯏ ꯎ ꯌꯥꯜꯂꯤꯕꯁꯤꯡ ꯑꯗꯨꯗ ꯌꯦꯡꯂꯒ ꯅꯣꯛꯏ꯫ "ꯃꯤ ꯁꯤꯕ ꯌꯥꯎꯗꯧꯔꯤ!" ꯍꯤꯡꯆꯥꯕꯤꯗꯨ ꯃꯣꯏ ꯃꯌꯥꯝꯗ ꯀꯟꯅ ꯄꯥꯏꯁꯤꯜꯂꯛꯏ꯫ "ꯍꯩꯠ! ꯉꯁꯤꯗꯤ ꯅꯣꯏ ꯂꯣꯏꯅ ꯅꯀ꯭ꯔꯪ ꯁꯦꯒꯥꯏꯔꯒ ꯎ ꯑꯁꯤꯒꯤ ꯃꯇꯣꯟꯗ ꯐꯧꯔꯒ ꯊꯝꯕ ꯇꯥꯔꯦꯗꯣ!" ꯃꯌꯥꯝꯗꯨ ꯈꯪꯄ꯭ꯔꯦꯛ ꯈꯪꯄ꯭ꯔꯦꯛ ꯈꯪꯅꯩ, ꯑꯗꯨꯒ ꯃꯣꯏ ꯃꯔꯤ ꯃꯉꯥꯗꯤ ꯁꯤꯡꯖꯪꯗꯨ ꯊꯥꯗꯔꯝꯂꯒ ꯂꯥꯎꯔ ꯂꯥꯎꯔꯒ ꯆꯦꯟꯈ꯭ꯔꯦ꯫ ꯍꯅꯨꯕꯒ ꯍꯅꯨꯕꯤꯒꯗꯨꯒꯁꯨ ꯃꯌꯨꯝꯂꯣꯝꯗ ꯀꯟꯅ ꯆꯦꯟꯈ꯭ꯔꯦ, ꯑꯗꯨꯒ ꯂꯩꯀꯥꯏ ꯈꯨꯟꯒꯤ ꯂꯩꯔꯛ ꯀꯣꯟꯁꯥꯡꯁꯤꯡꯗ ꯍꯤꯡꯆꯥꯕꯤ ꯊꯣꯛꯑꯦ ꯍꯥꯏꯗꯨꯅ ꯂꯥꯎꯔꯝꯃꯤ꯫ ꯑꯁꯣꯝꯅ ꯍꯤꯡꯆꯥꯕꯤꯗꯨꯅ ꯎ ꯌꯥꯜꯂꯝꯕ ꯅꯨꯄꯥ ꯈꯔ ꯆꯦꯟꯈꯤꯕꯗꯨ ꯇꯥꯟꯅꯔꯒ ꯇꯥꯞ ꯇꯥꯞ ꯐꯥꯔꯒ ꯃꯀ꯭ꯔꯥꯡꯁꯤꯡ ꯑꯗꯨ ꯁꯦꯔꯦꯠ ꯁꯦꯔꯦꯠ ꯂꯥꯎꯅ ꯁꯦꯒꯥꯏꯕ ꯍꯧꯔꯛꯂꯝꯃꯤ꯫ ꯈꯣꯏꯅꯤꯡꯗꯤ ꯀꯤꯕꯅ ꯍꯦꯟꯃꯟꯗꯨꯅ ꯎ ꯑꯗꯨꯒꯤ ꯅꯥꯀꯟꯗ ꯍꯥꯏꯐꯦꯠ ꯂꯣꯠꯂꯝꯂꯒ ꯁꯤꯡꯃꯨꯠ ꯍꯧꯕ ꯑꯁꯣꯡꯕ ꯃꯔꯛꯇꯒꯤ ꯃꯌꯨꯝ ꯇꯥꯟꯅ ꯆꯦꯟꯈ꯭ꯔꯦ꯫ ꯍꯤꯡꯆꯥꯕꯤ ꯑꯗꯨ ꯅꯣꯛ ꯅꯣꯛꯇꯅ ꯎ ꯌꯥꯟꯕ ꯃꯤꯑꯣꯏꯁꯤꯡ ꯑꯗꯨꯒꯤ ꯃꯉꯛꯄꯨ ꯊꯥꯗꯠꯄꯋꯣ, ꯃꯈ꯭ꯋꯥꯡꯕꯨ ꯊꯥꯗꯠꯄꯋꯣ ꯇꯧꯔꯝꯃꯤ꯫ ꯅꯨꯄꯥ ꯑꯅꯤ ꯑꯍꯨꯝ ꯑꯃꯁꯨ ꯍꯤꯡꯆꯥꯕꯤꯗꯨꯅ ꯇꯥꯞ ꯇꯥꯞ ꯄꯥꯏꯔꯒ ꯑꯇꯤꯌꯥ ꯃꯊꯛꯇ ꯋꯥꯡꯅ ꯄꯥꯏꯈꯠꯂꯒ ꯑꯃꯨꯛ ꯊꯥꯗꯔꯛꯂꯝꯃꯤ꯫ ꯃꯈꯣꯏ ꯑꯅꯤ ꯑꯍꯨꯝꯗꯨ ꯂꯩꯃꯥꯏꯗ ꯄꯨꯞ ꯄꯨꯞ ꯇꯥꯏ꯫ ꯃꯃꯤꯠ ꯆꯣꯡꯊꯣꯛꯄꯋꯣ, ꯁꯔꯨ ꯁꯔꯥꯡ ꯄꯨꯝꯇꯦꯛ ꯇꯦꯛꯄꯋꯣ ꯇꯧꯗꯨꯅ ꯂꯣꯏꯅ ꯁꯤꯔꯝꯃꯤ꯫ ꯍꯤꯡꯆꯥꯕꯤꯗꯨ ꯑꯃꯨꯛ ꯄꯥꯏꯊꯔꯛꯏ, ꯑꯗꯨꯒ ꯌꯦꯟꯗꯦꯝ ꯃꯔꯨꯒ ꯋꯥꯔꯨ ꯀꯥꯛꯀꯗꯨ ꯍꯤꯡꯆꯥꯕꯤꯗꯨꯅ ꯑꯃꯨꯛ ꯇꯥꯞ ꯇꯥꯞ ꯄꯥꯏꯔꯒ ꯃꯊꯛꯇ ꯋꯥꯡꯅ ꯄꯥꯏꯈꯠꯈꯤ꯫ "ꯎ ꯑꯁꯤꯅ ꯅꯈꯣꯏꯗ ꯀꯔꯤ ꯇꯧꯔꯛꯏ? ꯇꯥꯏꯕꯪ ꯃꯤꯑꯣꯏꯕ ꯅꯣꯏꯁꯦ ꯑꯐꯕ ꯀꯥꯟꯅꯕ ꯑꯝꯇ ꯎꯕ ꯌꯥꯗꯦꯀꯣ꯫ ꯅꯈꯣꯏꯅ ꯐꯖꯕ ꯄꯣꯠ ꯑꯃ ꯍꯦꯛ ꯎꯕꯒ ꯂꯣꯏꯁꯤꯟꯅꯕ ꯍꯥꯟꯅ ꯍꯦꯛꯇ ꯍꯣꯠꯅꯩ꯫ ꯀꯔꯤꯒꯤ ꯍꯣꯠꯅꯔꯤꯕꯅꯣ ꯍꯥ? ꯅꯉꯛꯁꯤꯡꯗꯣ ꯐꯣꯏꯗꯠꯄ ꯇꯥꯔꯦꯗꯣ꯫ ꯑꯗꯨꯒ ꯂꯩꯃꯥꯏꯗ ꯂꯣꯏꯅ ꯂꯪꯊꯈꯤꯒꯦ꯫" ꯌꯦꯟꯗꯦꯝ ꯃꯔꯨꯒ ꯋꯥꯔꯨꯀꯥꯛꯀꯗꯣ ꯀꯞꯄꯒ ꯀꯟꯅ ꯀꯟꯅ ꯂꯥꯎꯏ꯫ ꯍꯤꯡꯆꯥꯕꯤꯗꯨꯅ ꯌꯦꯟꯗꯦꯝ ꯃꯔꯨꯒꯤ ꯃꯉꯛꯁꯝꯗ ꯇꯥꯞ ꯂꯥꯎꯅ ꯆꯤꯛꯊꯠꯂꯤ꯫ ꯑꯗꯨꯒ ꯃꯉꯛꯁꯝꯁꯨ ꯐꯣꯏꯗꯠꯂꯒ ꯃꯈꯥꯗ ꯂꯥꯛꯇꯅ ꯊꯥꯗꯔꯛꯈꯤ꯫ ꯋꯥꯔꯨꯀꯥꯛꯇꯤ ꯇꯧꯔꯤꯕꯗꯨ ꯎꯕꯗ ꯄꯥꯈꯠꯃꯟꯗꯨꯅ ꯄꯪꯂꯥꯎꯗ ꯂꯥꯎꯔꯝꯃꯤ꯫ ꯍꯤꯡꯆꯥꯕꯤꯅ ꯀꯟꯅ ꯀꯟꯅ ꯅꯣꯛꯂꯒ ꯋꯥꯔꯨꯀꯥꯛꯇ, "ꯅꯣꯏꯒꯤ ꯎ ꯌꯥꯟꯕ ꯃꯀꯣꯛꯇꯨꯗꯤ ꯀꯗꯥꯏꯗ ꯂꯩꯈ꯭ꯔꯦ ꯍꯥ?" "ꯃꯥꯗꯤ ꯃꯌꯨꯝꯗ ꯆꯦꯟꯈ꯭ꯔꯦ꯫ ꯑꯩꯕꯨ ꯑꯝꯇ ꯊꯥꯗꯣꯛꯄꯤꯌꯨ꯫" "ꯀꯔꯤ? ꯊꯥꯗꯣꯛꯄꯤꯌꯨ ꯍꯥꯏꯕꯀꯣ? ꯁꯦ, ꯇꯨ, ꯊꯥꯗꯣꯛꯂꯦ꯫" ꯋꯥꯔꯨꯀꯥꯛꯇꯨ ꯍꯤꯡꯆꯥꯕꯤꯗꯨꯅ ꯀꯗꯥꯏꯗꯅꯣ ꯃꯦꯟꯃꯥꯟ ꯇꯥꯗꯈꯩ ꯂꯥꯛꯇꯅ ꯂꯪꯈꯤ꯫ ꯋꯥꯔꯨꯀꯥꯛꯇꯨ ꯂꯥꯎꯔꯒ ꯄꯥꯏꯈꯤ꯫ ꯑꯗꯨꯒ ꯃꯁꯥ ꯃꯔꯦꯡ ꯌꯥꯝꯅ ꯐꯟꯕ ꯎ ꯄꯥꯝꯕꯤ ꯑꯃꯗ ꯄꯥꯏꯁꯤꯟꯈꯤ꯫ ꯍꯤꯡꯆꯥꯕꯤꯗꯨꯅ ꯅꯣꯛꯄꯒꯤ ꯃꯈꯣꯜꯗꯨ ꯇꯥꯕꯗ ꯂꯩꯀꯥꯏ ꯈꯨꯜ ꯑꯃꯗꯤ ꯑꯅꯛꯄꯗ ꯂꯩꯔꯤꯕ ꯃꯤꯑꯣꯏꯁꯤꯡ ꯊꯥꯡ ꯇꯦꯟ ꯄꯥꯏꯗꯨꯅ ꯆꯦꯟꯊꯣꯛꯅꯔꯛꯏ꯫ ꯃꯌꯥꯝ ꯆꯦꯟꯊꯣꯛꯅꯔꯛꯄꯗꯨꯗ ꯊꯔꯥꯏ ꯀꯣꯛꯄꯤꯒ ꯃꯥꯏꯔꯦꯟꯒꯁꯨ ꯌꯥꯎꯔꯛꯏ꯫ ꯍꯤꯡꯆꯥꯕꯤꯗꯨ ꯅꯣꯛ ꯅꯣꯛꯇꯅ ꯑꯇꯤꯌꯥꯗ ꯀꯣꯏꯂꯩ ꯂꯩꯔꯒ ꯄꯥꯏꯔꯝꯃꯤ꯫ ꯃꯌꯥꯝꯁꯨ ꯑꯇꯤꯌꯥꯗ ꯃꯌꯥ ꯀꯥꯗꯨꯅ ꯌꯦꯡꯅꯔꯤ꯫ ꯍꯤꯡꯆꯥꯕꯤꯗꯨ ꯃꯥꯒꯤ ꯃꯀꯣꯟꯗ ꯑꯃꯨꯛ ꯄꯥꯏꯁꯤꯟꯈ꯭ꯔꯦ꯫ ꯈꯨꯜ ꯂꯩꯀꯥꯏꯒꯤ ꯃꯤꯑꯣꯏꯁꯤꯡꯅ ꯍꯤꯡꯆꯥꯕꯤꯅ ꯍꯥꯠꯇꯣꯛꯈ꯭ꯔꯕ ꯅꯨꯄꯥꯁꯤꯡ ꯑꯗꯨꯒꯤ ꯏꯃꯨꯡ ꯃꯅꯨꯡꯒꯤ ꯃꯤꯑꯣꯏꯁꯤꯡꯗꯨ ꯊꯣꯛꯂꯛꯇꯨꯅ ꯂꯥꯎ ꯈꯣꯡꯗꯨꯅ ꯀꯞꯅꯕꯗꯨ ꯎꯕꯗ, ꯃꯆꯤꯡ ꯌꯥꯝꯅ ꯐꯠꯇꯕ ꯁꯥꯕ ꯅꯨꯄꯥ ꯑꯃꯅ ꯌꯥꯝꯅ ꯁꯥꯎꯅ ꯍꯥꯏꯔꯛꯏ, "ꯏꯌꯥ, ꯈꯪꯒꯅꯤꯗꯨ ꯉꯁꯤꯗꯤ꯫ ꯍꯤꯡꯆꯥꯕꯤ ꯈꯣꯠꯁꯥꯏꯕꯤꯁꯦ ꯍꯥꯠꯂꯒꯦꯗꯣ꯫" ꯅꯨꯄꯥ ꯑꯗꯨꯒꯤ ꯃꯆꯥꯅꯨꯄꯤꯅ ꯃꯄꯥꯗ, "ꯕꯥꯖꯤ, ꯍꯤꯡꯆꯥꯕꯤ ꯈꯣꯠꯁꯥꯏꯕꯤ ꯍꯥꯏꯁꯤꯕꯨ ꯀꯩꯅꯣ ꯕꯥꯖꯤ?" "ꯅꯄꯥꯁꯨ ꯈꯪꯗꯦꯅꯦ ꯏꯕꯦꯝꯃ꯫ ꯅꯄꯨꯅ ꯑꯩꯈꯣꯏꯗ ꯐꯨꯡꯒꯥ ꯋꯥꯔꯤ ꯂꯤꯕꯤꯕꯗ ꯍꯤꯡꯆꯥꯕꯤ ꯈꯣꯠꯁꯥꯏꯕꯤ ꯍꯥꯏꯗꯅ ꯌꯥꯝ ꯄꯜꯂꯤ꯫ ꯑꯗꯨꯅꯤꯅꯦ ꯍꯥꯏꯔꯤꯕꯁꯦ꯫" "ꯕꯥꯖꯤ, ꯅꯪ ꯅꯍꯥꯟꯈꯩꯗꯤ ꯑꯩꯅ ꯅꯨꯃꯤꯗꯥꯡꯗ ꯃꯥꯡꯒꯣꯟꯗ ꯐꯝꯁꯦ ꯍꯥꯏꯕꯗ ꯀꯤ ꯍꯥꯏꯔꯒ ꯀꯩꯒꯤꯅꯣ ꯍꯤꯡꯆꯥꯕꯤ ꯍꯥꯠꯅꯤ ꯂꯥꯎꯔꯤꯁꯦ?" "ꯅꯄꯨꯅ ꯍꯤꯡꯆꯥꯕꯤ ꯈꯣꯠꯁꯥꯏꯕꯤꯒꯤ ꯋꯥꯔꯤ ꯂꯤꯕꯗꯅꯦ, ꯑꯀꯟꯕ ꯅꯨꯄꯥ ꯑꯃ ꯌꯥꯎꯏ꯫ ꯃꯥꯒꯤ ꯃꯇꯧ ꯇꯝꯃꯤꯅꯤ ꯏꯕꯦꯝꯃ꯫ ꯑꯗꯣ ꯍꯣꯔꯦꯟ ꯃꯤꯅ ꯎ ꯌꯥꯟꯁꯦꯅ ꯂꯥꯎꯈꯤꯕ ꯅꯨꯄꯥꯗꯣ ꯀꯅꯥꯅꯣ ꯍꯥꯏꯗꯅ ꯊꯤꯔꯛꯂꯗꯤ ꯇꯨꯃꯤꯟꯅ ꯑꯗꯨꯝ ꯂꯩꯌꯨꯀꯣ꯫" "ꯀꯩꯒꯤꯅꯣ ꯕꯥꯖꯤ?" "ꯁꯨꯝ ꯀꯤꯔꯛꯑꯦꯅꯦ ꯏꯕꯦꯝꯃ, ꯅꯣꯏ ꯕꯥꯖꯤꯁꯦ꯫" "ꯀꯩꯒꯤ ꯀꯤꯔꯤꯅꯣ ꯕꯥꯖꯤ?" "ꯇꯨ, ꯑꯥꯗꯒꯤ ꯑꯁꯤꯕ ꯃꯌꯥꯝ ꯇꯥꯔꯤꯁꯦ ꯍꯧꯖꯤꯛꯇ ꯎꯔꯛꯏꯅꯦ꯫" ꯇꯥꯟꯖꯥꯗꯨꯗ ꯈꯣꯏꯅꯤꯡꯗꯨ ꯂꯩꯀꯥꯏꯒꯤ ꯌꯨꯝ ꯑꯃꯗꯤ ꯃꯅꯤꯡꯂꯣꯝꯗꯒꯤ ꯁꯤꯡꯖꯪꯗꯨ ꯄꯥꯏꯔꯒ ꯐꯤꯐꯥ ꯐꯤꯐꯥ ꯀꯥꯝꯃꯒ ꯂꯩꯀꯥꯏꯒꯤ ꯂꯩꯔꯛ ꯃꯆꯥ ꯑꯃꯗ ꯆꯦꯟꯊꯣꯔꯛꯏ꯫ ꯑꯗꯨꯒ ꯃꯌꯥꯝ ꯇꯤꯜꯂꯤꯕꯗꯨꯒꯤ ꯃꯔꯛꯇ ꯇꯨꯃꯤꯟꯅ ꯆꯪꯂꯛꯏ꯫ ꯃꯌꯥꯝ ꯃꯔꯛꯇꯨꯗꯒꯤ ꯃꯥꯏꯔꯦꯜꯅ ꯋꯥꯈꯜ ꯌꯥꯝꯅ ꯇꯥꯕꯒꯤ ꯃꯑꯣꯡꯗ, "ꯃꯌꯥꯝ ꯄꯥꯈꯠꯄꯤꯒꯅꯨ꯫" ꯊꯔꯥꯏ ꯀꯣꯛꯄꯤꯅ, "ꯃꯈꯥ ꯇꯥꯕꯤꯌꯨ ꯏꯇꯥꯎ꯫" ꯃꯥꯏꯔꯦꯜꯅ, "ꯎ ꯃꯊꯛꯁꯤꯗ ꯂꯩꯔꯤꯕ ꯎꯆꯦꯛ ꯑꯁꯤꯒꯤ ꯃꯃꯤꯡ ꯁꯦꯛꯄꯤ ꯂꯪꯆꯥ ꯀꯧꯏ꯫" ꯉꯁꯥꯏꯒꯤ ꯑꯉꯥꯡꯗꯨ ꯃꯥꯏꯔꯦꯜꯒꯤ ꯃꯅꯥꯛꯇ ꯆꯦꯟꯁꯤꯜꯂꯛꯏ, ꯑꯗꯨꯒ ꯃꯥꯏꯔꯦꯜꯅ ꯉꯥꯡꯂꯤꯕꯗꯨ ꯇꯥꯔꯤ꯫ ꯃꯧ ꯑꯃꯅ ꯃꯥꯏꯔꯦꯜꯗ, "ꯀꯔꯤꯅꯣ ꯇꯥꯗ, ꯁꯦꯛꯄꯤ ꯂꯪꯖꯥ ꯍꯥꯏꯗꯤ?" "ꯁꯦꯛꯄꯤ ꯂꯪꯖꯥ ꯍꯥꯏꯕꯗꯤ ꯁꯦꯛꯄꯤ ꯃꯔꯨꯝꯗꯒꯤ ꯑꯣꯟꯕ ꯎꯆꯦꯛꯅꯤ꯫" "ꯀꯔꯤꯅꯣ ꯇꯥꯗ, ꯁꯦꯛꯄꯤꯕꯨ ꯀꯅꯥꯅ ꯃꯔꯨꯝ ꯀꯣꯛꯄ ꯎꯈ꯭ꯔꯒꯦ?" "ꯑꯩꯅ ꯍꯥꯏꯔꯤꯁꯦ ꯃꯨꯟꯅ ꯑꯃꯨꯛꯇ ꯇꯥꯈꯣ ꯏꯕꯦꯝꯃ꯫ ꯑꯩꯅ ꯍꯥꯏꯔꯤꯕꯁꯤꯗꯤ ꯅꯣꯏꯅ ꯎꯕ ꯁꯦꯛꯄꯤꯗꯨ ꯅꯠꯇꯦ꯫ ꯁꯤꯗꯤ ꯁꯦꯛꯄꯤ ꯃꯈꯜ ꯑꯃꯅꯤ꯫ ꯇꯨ, ꯑꯁꯤꯒꯤ ꯎ ꯃꯇꯣꯟꯗ ꯎꯆꯦꯛ ꯃꯀꯣꯟ ꯑꯆꯧꯕꯁꯦ, ꯑꯁꯤꯗ ꯀꯨꯜꯂꯤꯕꯁꯦ, ꯑꯁꯤꯒꯤ ꯁꯦꯛꯄꯤ ꯂꯪꯖꯥꯁꯤꯒꯤ ꯋꯥꯔꯤꯅꯤ꯫" "ꯇꯥꯗ, ꯑꯉꯥꯡꯁꯤꯡꯗ ꯑꯣꯏꯗ ꯄꯥꯗ ꯋꯥ ꯉꯥꯡꯕꯤꯒꯅꯨ꯫ ꯑꯁꯦꯡꯕ ꯑꯣꯏꯔꯕꯣꯏ ꯈꯟꯈꯤꯅꯤ꯫" ꯈꯣꯏꯅꯤꯡꯗꯨ ꯃꯥꯏꯔꯦꯜꯒꯤ ꯃꯅꯥꯛꯇ ꯇꯞꯅ ꯆꯪꯂꯛꯏ, ꯑꯗꯨꯒ ꯈꯣꯏꯅꯤꯡꯅ ꯃꯥꯏꯔꯦꯜꯗ, "ꯇꯥꯗ, ꯇꯨ, ꯑꯁꯤ ꯂꯩꯔꯤꯕ ꯁꯦꯛꯄꯤ ꯂꯪꯖꯥꯗꯨꯕꯨ ꯃꯁꯛꯀ ꯎꯈ꯭ꯔꯕꯣ?" "ꯎꯔꯦꯅ ꯑꯩꯗꯤ, ꯉꯔꯥꯡꯇꯅꯤ꯫ ꯃꯥꯅ ꯑꯩꯒ ꯊꯔꯥꯏ ꯀꯣꯛꯄꯤꯒ ꯐꯝꯂꯤꯉꯩ ꯃꯔꯨꯝ ꯀꯣꯛꯁꯤꯜꯂꯛꯂꯝꯕꯗꯣ꯫ ꯊꯔꯥꯏ ꯀꯣꯛꯄꯤꯒ ꯏꯕꯥꯅꯤꯅ ꯃꯔꯨꯝꯁꯨ ꯂꯧꯔꯒ ꯆꯥꯏ꯫ ꯃꯍꯥꯎ ꯑꯗꯨꯝ ꯂꯩ, ꯑꯗꯨꯝ ꯍꯥꯎꯏ꯫" ꯃꯌꯥꯝꯗꯨ ꯃꯥꯏꯔꯦꯜꯅ ꯉꯥꯡꯂꯤꯕꯗꯨ ꯇꯥꯔꯒ ꯋꯥ ꯋꯥ ꯅꯣꯛꯏ꯫ ꯇꯥꯟꯖꯥꯗꯨꯗ ꯍꯤꯡꯆꯥꯕꯤꯗꯨ ꯇꯤꯡꯂꯤ ꯌꯥꯂꯤ ꯇꯤꯡꯊꯣꯛꯄꯒꯤ ꯃꯥꯒꯤ ꯁꯦꯛꯄꯤ ꯃꯆꯥꯗꯨ ꯐꯟꯗꯣꯔꯛꯄꯗꯨꯗ ꯈꯨꯜꯒꯤ ꯃꯤꯌꯥꯝꯗꯨ ꯂꯣꯏꯅ ꯎꯔꯝꯃꯤ꯫ ꯑꯗꯨꯒ ꯍꯤꯡꯆꯥꯕꯤꯒꯤ ꯃꯆꯥꯗꯨꯁꯨ ꯑꯃꯨꯛ ꯀꯟꯅ ꯀꯟꯅ ꯀꯞꯂꯛꯏ꯫ ꯃꯌꯥꯝꯗꯨ ꯃꯍꯩ ꯃꯍꯩ ꯌꯦꯡꯅꯩ꯫ ꯈꯣꯏꯅꯤꯡꯅ ꯃꯌꯥꯝꯗ, "ꯇꯥꯕꯤꯌꯨ ꯃꯌꯥꯝ, ꯑꯩꯈꯣꯏꯗꯤ ꯏ ꯐꯥꯟꯕ ꯆꯠꯄꯅꯤ꯫ ꯋꯥꯃꯟꯕꯗꯒꯤ ꯎ ꯑꯁꯤꯒꯤ ꯃꯈꯣꯡꯗ ꯎꯔꯨꯝ ꯂꯥꯡꯂꯒ ꯆꯥꯛ ꯆꯥꯒꯦ ꯇꯧꯕ ꯈꯛꯅꯤ꯫ ꯑꯗꯨꯕꯨ ꯎ ꯑꯁꯤꯒꯤ ꯃꯊꯛꯇꯒꯤ ꯍꯤꯡꯆꯥꯕꯤꯁꯤ ꯄꯥꯏꯊꯔꯛꯂꯒ ꯈꯨꯜ ꯑꯁꯤꯒꯤ ꯃꯤꯑꯣꯏꯁꯤꯡꯁꯦ ꯍꯥꯠꯄ ꯍꯧꯔꯛꯄꯅꯤ꯫" ꯈꯣꯏꯅꯤꯡꯒꯤ ꯋꯥꯗꯨ ꯇꯥꯕꯗ ꯈꯨꯟꯖꯥ ꯈꯔꯗꯤ ꯃꯩ ꯍꯧꯈꯩ ꯁꯥꯎꯔꯝꯃꯤ꯫ ꯅꯨꯄꯤ ꯑꯃꯅ, "ꯑꯩꯈꯣꯏꯗꯤ ꯎꯆꯦꯛ ꯃꯈꯣꯜꯅꯤ ꯈꯟꯗꯅ ꯅꯣꯡꯃꯇ ꯊꯧꯁꯥꯔꯨꯕ ꯇꯧꯗꯦ꯫ ꯑꯗꯨꯕꯨ ꯎ ꯑꯁꯤ ꯂꯩꯔꯤꯕꯁꯤꯗꯤ, ꯃꯁꯤꯅ ꯍꯤꯡꯆꯥꯕꯤ ꯑꯣꯏꯔꯕꯗꯤ ꯈꯨꯡꯒꯪ ꯑꯁꯤꯗ ꯈꯨꯗꯣꯡꯊꯤꯕ ꯀꯌꯥ ꯊꯣꯔꯛꯄ ꯌꯥꯏ꯫ ꯑꯗꯨꯅ ꯎ ꯑꯁꯤ ꯌꯥꯟꯕ ꯇꯥꯕꯅꯤ꯫" ꯈꯣꯏꯅꯤꯡꯅ, "ꯑꯩ ꯋꯥ ꯑꯝꯇ ꯍꯥꯏꯖꯒꯦ꯫ ꯎ ꯑꯁꯤ ꯌꯥꯟꯕ ꯉꯝꯂꯣꯏ, ꯌꯥꯝ ꯆꯥꯎꯏ꯫ ꯑꯗꯨꯅ ꯎ ꯑꯁꯤꯒꯤ ꯃꯈꯣꯡꯗ ꯊꯥꯎ ꯍꯩꯔꯒ ꯎ ꯑꯁꯦ ꯃꯩ ꯊꯥꯔꯒ ꯃꯈꯣꯡ ꯑꯁꯦ ꯇꯦꯛꯍꯟꯕ ꯅꯠꯇꯅ ꯑꯇꯣꯞꯄ ꯄꯥꯝꯕꯩ ꯂꯩꯇꯦ꯫" ꯃꯌꯥꯝꯁꯨ ꯈꯣꯏꯅꯤꯡꯅ ꯍꯥꯏꯔꯤꯕꯗꯨ ꯍꯣꯏ ꯍꯣꯏ ꯍꯥꯏꯅ ꯌꯥꯔꯝꯃꯤ꯫ ꯅꯨꯃꯤꯠꯁꯨ ꯆꯞ ꯌꯨꯡꯕꯗꯨꯗ ꯃꯩ ꯆꯥꯛꯄ ꯌꯥꯕ ꯊꯥꯎ ꯄꯨꯊꯣꯔꯛꯇꯨꯅ ꯐꯖꯈ꯭ꯔꯕ ꯎ ꯄꯥꯝꯕꯤꯗꯨꯒꯤ ꯃꯈꯣꯡꯗꯨꯗ ꯊꯥꯎ ꯇꯩꯕ ꯍꯧꯔꯝꯃꯤ꯫ ꯋꯥꯒꯤ ꯀꯩꯔꯥꯛ ꯑꯋꯥꯡ ꯑꯋꯥꯡꯕ ꯁꯦꯝꯗꯨꯅ ꯎꯗꯨꯗ ꯊꯥꯔꯒ ꯊꯥꯎ ꯀꯌꯥ ꯇꯩꯁꯤꯜꯂꯝꯃꯤ꯫ ꯑꯗꯨꯒ ꯎ ꯃꯈꯣꯡ ꯑꯗꯨꯗ ꯃꯩ ꯆꯨꯔꯒ ꯎ ꯑꯗꯨ ꯃꯩ ꯊꯥꯕ ꯍꯧꯔꯝꯃꯤ꯫ ꯈꯨꯜ ꯂꯩꯀꯥꯏꯒꯤ ꯃꯤꯑꯣꯏꯁꯤꯡꯁꯨ ꯃꯌꯨꯝ ꯃꯌꯨꯝꯗ ꯂꯣꯏꯅ ꯍꯟꯅꯈ꯭ꯔꯦ꯫ ꯎ ꯑꯗꯨꯒꯤ ꯃꯈꯣꯡ ꯑꯗꯨꯁꯨ ꯃꯩ ꯀꯟꯅ ꯆꯥꯛꯂꯝꯃꯤ꯫ ꯅꯨꯄꯥ ꯅꯍꯥ ꯑꯅꯤ ꯑꯍꯨꯝ ꯑꯃꯁꯨ ꯂꯝꯄꯥꯛ ꯑꯗꯨꯗꯒꯤ ꯈꯔ ꯂꯥꯞꯅ ꯐꯝꯂꯒ ꯃꯩ ꯑꯗꯨꯕꯨ ꯁꯦꯟꯅꯔꯤ꯫ ꯇꯥꯟꯖꯥꯗꯨꯗ ꯍꯤꯡꯆꯥꯕꯤꯗꯨꯗꯤ ꯃꯆꯥꯒꯤ ꯃꯆꯤꯟꯖꯥꯛ ꯊꯤꯔꯨꯅꯕ ꯄꯥꯏꯈꯤꯕ ꯇꯥꯟꯖꯥ ꯑꯣꯏꯔꯝꯃꯤ꯫ ꯎ ꯑꯗꯨꯅ ꯋꯥꯡꯃꯟꯈꯤꯕꯗꯨꯅ ꯎ ꯑꯗꯨꯒꯤ ꯃꯈꯣꯡꯗ ꯆꯥꯛꯂꯤꯕ ꯃꯩ ꯑꯗꯨꯁꯨ ꯎꯔꯝꯗꯦ꯫ ꯍꯤꯡꯆꯥꯕꯤꯗꯨ ꯃꯆꯥꯗꯨ ꯈꯞ ꯈꯞꯇꯅ ꯎꯃꯪꯂꯣꯝꯗ ꯄꯥꯏꯈꯤꯔꯝꯃꯤ꯫ ꯅꯨꯃꯤꯗꯥꯡ ꯋꯥꯏꯔꯝ ꯌꯧꯁꯤꯜꯂꯛꯄꯗ ꯎ ꯑꯗꯨꯒꯤ ꯃꯈꯣꯡꯗ ꯃꯩꯅ ꯇꯨꯝꯅ ꯆꯥꯛꯂꯝꯃꯤ ꯑꯃꯗꯤ ꯎ ꯑꯗꯨ ꯇꯦꯛꯄ ꯍꯧꯔꯛꯂꯝꯃꯤ꯫ ꯎ ꯑꯗꯨ ꯇꯞꯅ ꯇꯞꯅ ꯍꯥꯏꯊꯔꯛꯄꯗ ꯍꯤꯡꯆꯥꯕꯤꯗꯨꯒꯤ ꯃꯆꯥꯗꯨ ꯍꯤꯡꯆꯥꯕꯤꯒꯤ ꯃꯀꯣꯜꯒ ꯄꯨꯟꯅ ꯎ ꯑꯗꯨꯗꯒꯤ ꯄꯨꯟꯅ ꯇꯦꯛꯂꯒ ꯂꯩꯃꯥꯏꯗ ꯇꯨꯕꯗ ꯃꯆꯥꯗꯨ ꯁꯤꯔꯝꯃꯤ꯫ ꯎ ꯑꯗꯨꯅ ꯂꯩꯃꯥꯏꯗ ꯇꯥꯁꯤꯟꯕꯒꯤ ꯃꯈꯣꯜꯗꯨ ꯌꯥꯝꯅ ꯍꯧꯔꯝꯃꯤ꯫ ꯊꯪꯅꯕꯗ ꯂꯩꯕ ꯈꯨꯡꯒꯪ ꯑꯃꯗꯤ ꯑꯔꯥꯞ ꯑꯔꯥꯞꯄꯗ ꯂꯩꯕ ꯈꯨꯜ ꯀꯌꯥ ꯑꯃꯁꯨ ꯃꯈꯣꯜ ꯍꯧꯅ ꯇꯥꯔꯝꯃꯤ꯫ ꯂꯩꯃꯥꯏꯁꯨ ꯊꯛ ꯊꯛ ꯅꯤꯛꯂꯝꯃꯤ꯫ ꯎ ꯑꯗꯨ ꯇꯦꯛꯄꯒꯤ ꯈꯣꯟꯖꯦꯜ ꯑꯗꯨꯗ ꯍꯤꯡꯆꯥꯕꯤꯗꯨꯁꯨ ꯇꯥꯔꯝꯃꯤ꯫ ꯍꯤꯡꯆꯥꯕꯤꯗꯨ ꯎꯃꯪ ꯑꯗꯨꯗ ꯁꯖꯤ ꯑꯃ ꯐꯥꯒꯗꯕꯒꯤ ꯄꯥꯏꯔꯒ ꯀꯟꯅ ꯇꯥꯟꯅꯔꯛꯄꯗꯒꯤ ꯃꯃꯥꯏꯗꯨ ꯎ ꯇꯦꯛꯂꯤꯕ ꯃꯥꯏꯀꯩ ꯑꯗꯣꯝꯗ ꯐꯠ ꯂꯥꯎꯅ ꯂꯩꯊꯣꯔꯛꯏ꯫ "ꯏ, ꯈꯔ ꯀꯔꯤ ꯃꯈꯣꯜꯅꯣ ꯇꯥꯔꯤꯕꯁꯤꯗꯤ? ꯆꯨꯝꯅꯒꯤ ꯃꯈꯣꯜ ꯅꯠꯇꯦꯅ꯫ ꯑꯩ ꯌꯨꯝꯗ ꯊꯨꯅ ꯍꯟꯗꯕ ꯌꯥꯗ꯭ꯔꯦ꯫" ꯍꯤꯡꯆꯥꯕꯤꯗꯨ ꯁꯖꯤꯗꯨ ꯇꯥꯞ ꯂꯥꯎꯅ ꯐꯥꯔꯒ ꯃꯥꯒꯤ ꯎ ꯍꯧꯐꯝ ꯑꯗꯣꯝꯗ ꯌꯥꯝ ꯊꯨꯅ ꯄꯥꯏꯔꯛꯂꯝꯃꯤ꯫ ꯈꯨꯜ ꯂꯩꯀꯥꯏꯒꯤ ꯃꯤꯑꯣꯏꯁꯤꯡꯁꯨ ꯎꯗꯨ ꯇꯨꯕꯒꯤ ꯃꯈꯣꯜꯗꯨ ꯇꯥꯕꯗ ꯅꯥꯀꯣꯡ ꯁꯤꯡꯖꯥ ꯌꯩꯅꯔꯝꯃꯤ꯫ ꯑꯗꯨꯕꯨ ꯎꯗꯨ ꯇꯦꯛꯂꯕꯅꯤꯅ ꯀꯅꯥꯒꯨꯝꯕ ꯃꯤꯑꯣꯏ ꯑꯃꯠꯇꯁꯨ ꯊꯧꯁꯥꯅꯔꯝꯗꯦ꯫ ꯀꯅꯥꯒꯨꯝꯕ ꯀꯅꯥꯒꯨꯝꯕꯤ ꯑꯃꯠꯇ ꯃꯄꯥꯁꯨ ꯊꯣꯛꯅꯔꯝꯗꯦ꯫ ꯎ ꯑꯗꯨꯒꯤ ꯃꯁꯥ ꯄꯨꯝꯕꯁꯨ ꯃꯩ ꯂꯣꯏꯅ ꯆꯥꯛꯂꯝꯃꯤ꯫ ꯍꯤꯡꯆꯥꯕꯤꯗꯨꯅ ꯂꯝꯄꯥꯛ ꯑꯗꯨ ꯌꯧꯔꯛꯄꯗꯗꯤ ꯑꯣꯏꯔꯝꯂꯤꯕ ꯐꯤꯕꯝ ꯑꯗꯨ ꯎꯕꯗ ꯃꯈꯨꯠ ꯑꯅꯤꯗꯨ ꯃꯀꯣꯛꯇ ꯀꯟꯅ ꯄꯥꯏꯔꯒ ꯇꯥꯏꯕꯪ ꯃꯤꯑꯣꯏꯕꯒꯤ ꯈꯣꯟꯖꯦꯜ ꯑꯃꯗꯤ ꯃꯤꯔꯣꯟꯗ ꯀꯟꯅ ꯀꯟꯅ ꯀꯞꯂꯛꯏ꯫ "ꯑꯩꯒꯤ ꯏꯆꯥꯁꯦ ꯃꯩꯅ ꯇꯨꯝꯅ ꯆꯥꯛꯂꯦ꯫ ꯑꯩꯒꯤ ꯏꯆꯥꯁꯦ ꯃꯩꯅ ꯊꯥꯗꯣꯛꯄꯤꯔꯝꯂꯦ꯫ ꯑꯩꯒꯤ ꯍꯛꯆꯥꯡ ꯊꯃꯣꯏꯁꯦ ꯃꯩꯅ ꯆꯥꯛꯄꯒꯨꯝ ꯁꯥꯔꯦ꯫ ꯍꯦ ꯇꯥꯏꯕꯪ ꯃꯤꯑꯣꯏꯕ, ꯅꯣꯏꯁꯤ ꯌꯥꯝꯅ ꯐꯠꯇꯦꯗꯀꯣ꯫" ꯍꯤꯡꯆꯥꯕꯤꯅ ꯀꯞꯄꯒꯤ ꯈꯣꯟꯖꯦꯜꯗꯨ ꯇꯥꯕꯗ ꯈꯨꯜ ꯂꯩꯀꯥꯏꯒꯤ ꯃꯤꯑꯣꯏꯁꯤꯡꯗꯨ ꯀꯤꯕꯅ ꯂꯣꯏꯅꯔꯝꯃꯤ꯫ ꯅꯨꯄꯥ ꯅꯍꯥ ꯈꯔꯗꯤ ꯊꯥꯡ ꯇꯦꯟ ꯂꯣꯡ ꯄꯥꯏꯔꯒ ꯃꯆꯥ ꯃꯁꯨ, ꯅꯨꯄꯤ ꯑꯉꯥꯡꯁꯤꯡ ꯁꯪꯕ ꯍꯧꯅꯈ꯭ꯔꯦ꯫ ꯍꯤꯡꯆꯥꯕꯤꯗꯨ ꯀꯞꯂꯝꯕꯗꯒꯤ ꯃꯀꯣꯛ ꯑꯗꯨ ꯈ꯭ꯔꯣ ꯈ꯭ꯔꯣ ꯈꯣꯜꯂꯛꯏ, ꯑꯗꯨꯒ ꯀꯟꯅ ꯀꯟꯅ ꯑꯃꯨꯛ ꯈꯥ ꯈꯥꯛꯇꯅ ꯅꯣꯛꯂꯛꯏ꯫ "ꯑꯩ ꯁꯍꯤꯡ ꯆꯥꯔꯣꯏ꯫ ꯃꯤꯍꯤꯡ ꯆꯥꯒꯦ꯫ ꯑꯩ ꯃꯤꯍꯤꯡ ꯆꯥꯒꯦ꯫" ꯍꯤꯡꯆꯥꯕꯤ ꯑꯗꯨ ꯀꯟꯅ ꯀꯟꯅ ꯅꯣꯛꯂꯒ ꯈꯨꯜ ꯑꯗꯨ ꯂꯩꯔꯤꯕ ꯌꯨꯝ ꯑꯗꯨꯒꯤ ꯌꯨꯝꯊꯛꯁꯤꯡꯗ ꯇꯣꯡ ꯇꯣꯡꯗꯨꯅ ꯌꯨꯝꯊꯛꯁꯤꯡ ꯑꯗꯨ ꯐꯛꯇꯣꯛꯂꯒ ꯃꯥꯅ ꯃꯁꯛ ꯈꯪꯕ ꯃꯤ ꯊꯤꯕ ꯍꯧꯔꯛꯏ꯫ ꯍꯤꯡꯆꯥꯕꯤꯗꯨꯅ ꯊꯨꯗꯦꯛꯂꯒ ꯃꯥꯅ ꯊꯤꯔꯛꯂꯤꯕ ꯌꯨꯝꯁꯤꯡ ꯑꯗꯨ ꯃꯁꯤꯡ ꯈꯪꯗ꯭ꯔꯦ꯫ ꯈꯨꯡꯒꯪꯁꯤꯡ ꯑꯗꯨꯁꯨ ꯃꯤꯀꯞ ꯃꯤꯔꯥꯎ ꯈꯣꯜꯇꯅ ꯄꯨꯝꯅꯤꯟ ꯅꯤꯜꯂꯝꯃꯤ꯫ ꯍꯤꯡꯆꯥꯕꯤ ꯑꯗꯨ ꯌꯨꯝꯊꯛ ꯑꯃꯗ ꯇꯣꯡꯉꯤ, ꯑꯗꯨꯒ ꯈꯥꯛꯅ ꯈꯥꯛꯅ ꯅꯣꯛꯂꯒ ꯌꯨꯝꯊꯛ ꯑꯗꯨꯒꯤ ꯀꯨꯞꯂꯤꯕ ꯏ ꯑꯗꯨ ꯐꯛꯄ ꯍꯧꯔꯛꯏ꯫ ꯍꯤꯡꯆꯥꯕꯤ ꯑꯗꯨꯒꯤ ꯅꯣꯛꯄꯒꯤ ꯈꯣꯟꯖꯦꯜꯗꯨ ꯇꯥꯕꯗ ꯌꯨꯝ ꯃꯅꯨꯡꯗ ꯂꯩꯕ ꯃꯤꯑꯣꯏꯁꯤꯡꯗꯨ ꯑꯣꯛ ꯈꯣꯡꯗꯅ ꯀꯞꯅꯔꯛꯏ꯫ ꯅꯨꯄꯥ ꯑꯃꯗꯤ ꯂꯣꯡ ꯄꯥꯏꯗꯨꯅ ꯍꯤꯡꯆꯥꯕꯤ ꯑꯗꯨꯕꯨ ꯊꯤꯟꯒꯗꯕꯒꯤ ꯉꯥꯏꯔꯤ꯫ ꯃꯁꯥ ꯑꯗꯨ ꯊꯛ ꯊꯛ ꯅꯤꯛꯈꯩ꯫ ꯍꯤꯡꯆꯥꯕꯤꯗꯨꯅ ꯌꯨꯝꯊꯛꯇꯣ ꯐꯛꯀꯥꯏꯔꯒ ꯃꯊꯛꯇ ꯇꯣꯡꯂꯒ, ꯍꯤꯡꯆꯥꯕꯤꯗꯨ ꯉꯪꯂꯒ ꯌꯨꯝ ꯃꯅꯨꯡꯗ ꯐꯟ ꯆꯣꯡꯊꯔꯛꯏ꯫ ꯅꯨꯄꯥ ꯑꯗꯨꯅ ꯍꯤꯡꯆꯥꯕꯤꯗ ꯂꯣꯡ ꯑꯗꯨꯅ ꯊꯤꯟꯒꯦ ꯇꯧꯏ꯫ ꯍꯤꯡꯆꯥꯕꯤꯗꯨꯅ ꯂꯣꯡ ꯑꯗꯨꯗ ꯃꯈꯨꯠꯅ ꯍꯥꯏꯖꯤꯟꯗꯨꯅ ꯁꯦꯠ ꯂꯥꯎꯅ ꯀꯟꯊꯠꯂꯤ꯫ ꯂꯣꯡ ꯑꯗꯨ ꯃꯌꯥꯏ ꯆꯕꯨꯛꯇ ꯄ꯭ꯔꯣꯛ ꯂꯥꯎꯅ ꯇꯦꯛꯏ꯫ ꯍꯤꯡꯆꯥꯕꯤꯗꯨꯅ ꯅꯨꯄꯥꯗꯨꯒꯤ ꯃꯉꯛꯁꯝ ꯑꯗꯨ ꯇꯥꯞ ꯂꯥꯎꯅ ꯄꯥꯏꯔꯒ ꯃꯦꯠꯂꯤ꯫ ꯑꯗꯨꯒ ꯅꯨꯄꯥꯗꯨ ꯃꯅꯥꯛꯇ ꯆꯤꯡꯁꯤꯜꯂꯤ꯫ ꯍꯤꯡꯆꯥꯕꯤꯗꯨꯅ ꯃꯃꯥꯏ ꯃꯌꯥꯗ ꯊꯝꯂꯒ, "ꯏ, ꯅꯪꯗꯤ ꯅꯠꯇꯦꯅ ꯑꯩꯅ ꯆꯥꯒꯗꯕ ꯇꯥꯏꯕꯪ ꯃꯤ ꯑꯗꯨꯗꯤ꯫" ꯅꯨꯄꯤ ꯑꯉꯥꯡꯁꯤꯡꯗꯨ ꯍꯤꯡꯆꯥꯕꯤꯗꯨꯒꯤ ꯐꯤꯕꯝ ꯃꯑꯣꯡ ꯃꯇꯧꯗꯨ ꯎꯕꯗ ꯁꯤꯊ ꯁꯤꯊ ꯀꯞꯅꯔꯝꯃꯤ꯫ ꯍꯤꯡꯆꯥꯕꯤꯅ ꯀꯞꯂꯤꯕꯁꯤꯡ ꯑꯗꯨ ꯑꯣꯟꯁꯤꯜꯂꯛꯏ, ꯑꯗꯨꯒ, "ꯀꯞꯄꯤꯔꯣ? ꯄ꯭ꯔꯣꯛ ꯄ꯭ꯔꯣꯛ ꯁꯥꯏꯔꯨꯔꯣ ꯅꯣꯏ?" ꯅꯨꯄꯤꯁꯤꯡꯗꯨ ꯃꯆꯤꯟ ꯈꯨꯝꯂꯒ ꯀꯞꯅꯩ꯫ ꯍꯤꯡꯆꯥꯕꯤꯗꯨꯅ, "ꯑꯐꯕꯒꯤ ꯂꯃꯟꯅ ꯑꯐꯕꯅ ꯁꯤꯡꯒꯗꯕꯅꯤ꯫ ꯑꯗꯨꯒ ꯐꯠꯇꯕꯒꯤ ꯂꯃꯟꯅ ꯐꯠꯇꯕꯅ ꯈꯨꯝꯒꯗꯕ꯫ ꯃꯔꯝꯗꯤ ꯑꯩꯅ ꯆꯥꯒꯗꯧꯔꯤ ꯃꯤ ꯑꯗꯣ ꯐꯠꯇꯕꯅꯤꯅ꯫" ꯍꯤꯡꯆꯥꯕꯤ ꯑꯗꯨ ꯃꯊꯛꯇ ꯁꯠ ꯂꯥꯎꯅ ꯑꯃꯨꯛ ꯄꯥꯏꯈꯠꯂꯤ꯫ ꯑꯗꯨꯒ ꯑꯇꯣꯞꯄ ꯌꯨꯝꯁꯤꯡꯗ ꯑꯃꯨꯛ ꯐꯛ ꯐꯛꯇꯅ ꯃꯥꯅ ꯆꯥꯒꯗꯕ ꯃꯤꯗꯨ ꯅꯣꯛ ꯅꯣꯛꯇꯅ ꯃꯊꯛꯇ ꯄꯥꯏꯔꯒ ꯊꯤꯔꯝꯃꯤ꯫ ꯃꯥꯅ ꯊꯤꯔꯤꯕ ꯃꯤꯑꯣꯏ ꯑꯗꯨ ꯑꯇꯩ ꯀꯅꯥꯃꯠꯇ ꯅꯠꯇꯦ, ꯈꯣꯏꯅꯤꯡꯅꯤ꯫ ꯍꯤꯡꯆꯥꯕꯤꯗꯨꯅ ꯈꯣꯏꯅꯤꯡꯗꯨ ꯁꯨꯝ ꯊꯤꯔꯛꯄꯗ ꯈꯨꯜ ꯑꯗꯨꯒꯤ ꯑꯔꯣꯏꯕ ꯁꯔꯨꯛꯇ ꯌꯨꯝ ꯑꯃ ꯂꯩꯔꯝꯃꯤ꯫ ꯈꯣꯏꯅꯤꯡꯗꯨ ꯇꯨꯃꯤꯟꯅ ꯂꯣꯠꯂꯒ ꯂꯩꯔꯝꯃꯤ꯫ ꯍꯤꯡꯆꯥꯕꯤꯗꯨ ꯌꯨꯝ ꯑꯗꯨꯗ ꯄꯥꯏꯊꯔꯛꯏ꯫ ꯑꯗꯨꯒ ꯌꯨꯝꯊꯛ ꯑꯗꯨ ꯐꯛ ꯐꯛꯇ ꯂꯪꯊꯣꯔꯛꯈꯤ꯫ ꯈꯣꯏꯅꯤꯡꯗꯨ ꯀꯥꯡꯊꯣꯜ ꯃꯈꯥꯗ ꯐꯤꯐꯥ ꯐꯤꯐꯥ ꯀꯥꯝꯂꯒ ꯂꯣꯠꯂꯒ ꯂꯩꯕꯗꯨ ꯍꯤꯡꯆꯥꯕꯤꯗꯨꯅ ꯎꯔꯝꯃꯤ꯫ ꯍꯤꯡꯆꯥꯕꯤꯗꯨꯅ ꯈꯣꯏꯅꯤꯡꯗꯨ ꯀꯥꯡꯊꯣꯜ ꯃꯈꯥꯗꯒꯤ ꯃꯈꯣꯡ ꯑꯗꯨ ꯇꯥꯞ ꯂꯥꯎꯅ ꯄꯥꯏꯔꯒ ꯆꯤꯡꯊꯣꯔꯛꯏ꯫ ꯈꯣꯏꯅꯤꯡꯗꯨ ꯍꯥꯏꯖꯤꯟꯅ ꯂꯥꯎꯔꯛꯏ꯫ ꯍꯤꯡꯆꯥꯕꯤꯗꯨꯅ, "ꯏ, ꯂꯥꯎꯒꯅꯨ, ꯂꯥꯎꯒꯅꯨ꯫ ꯅꯪꯅ ꯎ ꯌꯥꯜꯂꯝꯗꯥꯏꯗ ꯂꯥꯎꯕ꯭ꯔꯣ? ꯎ ꯃꯩ ꯊꯥꯔꯝꯗꯥꯏꯗ ꯀꯞꯄ꯭ꯔꯥ? ꯏꯆꯥꯁꯨ ꯁꯤꯔꯝꯂꯣꯏ, ꯅꯪꯁꯨ ꯁꯤꯔꯝꯂꯣꯏ꯫" ꯍꯤꯡꯆꯥꯕꯤꯗꯨꯅ ꯈꯣꯏꯅꯨꯡꯒꯤ ꯃꯈꯣꯡꯗꯨ ꯇꯥꯞ ꯂꯥꯎꯅ ꯄꯥꯏꯔꯒ ꯑꯇꯤꯌꯥ ꯃꯊꯛꯇ ꯃꯁꯥꯗꯨ ꯈꯞ ꯈꯞꯇꯅ ꯄꯥꯏꯈꯠꯈꯤ꯫ ꯈꯣꯏꯅꯨꯡꯁꯨ "ꯀꯟꯕꯤꯌꯨ, ꯀꯟꯕꯤꯌꯨ" ꯍꯥꯏꯗꯨꯅ ꯂꯥꯎ ꯂꯥꯎꯗꯨꯅ ꯀꯞꯂꯒ ꯃꯊꯛꯇ ꯂꯥꯎꯔꯤ꯫ ꯈꯨꯜ ꯂꯩꯀꯥꯏꯒꯤ ꯃꯤꯑꯣꯏꯁꯤꯡꯁꯨ ꯂꯣꯏꯅ ꯊꯣꯛꯅꯔꯛꯂꯝꯃꯤ꯫ ꯑꯍꯤꯡ ꯑꯗꯨ ꯑꯆꯧꯕ ꯐꯖꯈ꯭ꯔꯕ ꯎ ꯑꯗꯨꯅ ꯃꯩ ꯆꯥꯛꯄꯒꯤ ꯈꯨꯜ ꯑꯗꯨ ꯄꯨꯡꯉꯥꯟ ꯉꯥꯜꯂꯝꯃꯤ꯫ ꯉꯥꯏꯍꯥꯛꯇꯪꯒꯤ ꯃꯇꯨꯡ ꯈꯣꯏꯅꯨꯡ ꯑꯗꯨ ꯃꯥꯒꯤ ꯃꯉꯛ ꯑꯗꯨ ꯇꯠꯂꯒ ꯃꯈꯥꯗ ꯇꯥꯔꯛꯏ, ꯑꯗꯨꯒ ꯃꯁꯥꯗꯨ ꯃꯀ꯭ꯔꯪ ꯁꯦꯒꯥꯏꯔꯒ ꯇꯪꯈꯥꯏ ꯇꯪꯈꯥꯏ ꯑꯃꯨꯛ ꯃꯊꯛꯇꯒꯤ ꯊꯥꯗꯔꯛꯏ꯫ ꯍꯤꯡꯆꯥꯕꯤꯗꯨ ꯀꯟꯅ ꯀꯟꯅ ꯀꯞꯂꯒ ꯑꯇꯤꯌꯥ ꯃꯊꯛꯇ ꯀꯣꯏꯂꯩ ꯂꯩꯔꯒ ꯄꯥꯏꯔꯝꯃꯤ꯫ ꯃꯌꯥꯝꯗꯨ ꯃꯊꯛꯇ ꯄꯥꯏꯔꯤꯕ ꯍꯤꯡꯆꯥꯕꯤꯗꯨ ꯌꯦꯡꯂꯤ, ꯑꯗꯨꯒ ꯈꯣꯏꯅꯨꯡꯒꯤ ꯁꯦꯒꯥꯏꯔꯕ ꯃꯁꯥꯗꯨꯗ ꯑꯃꯨꯛ ꯌꯦꯡꯉꯤ꯫ ꯇꯥꯟꯖꯥꯗꯨꯗ ꯃꯥꯏꯔꯦꯜꯒ ꯊꯔꯣꯏ ꯀꯣꯛꯄꯤꯒꯗꯨ ꯃꯌꯥꯝ ꯃꯔꯛꯇꯒꯤ ꯊꯣꯛꯂꯛꯏ, ꯑꯗꯨꯒ ꯃꯥꯏꯔꯦꯟꯅ ꯍꯥꯏꯔꯛꯏ, "ꯑꯩꯅ ꯇꯧꯕꯅ ꯑꯩꯅ ꯐꯪꯕ ꯇꯥꯕꯅꯤ꯫ ꯍꯤꯡꯆꯥꯕꯤꯁꯤꯅ ꯉꯁꯤ ꯐꯥꯎꯕ ꯑꯩꯈꯣꯏꯗ ꯀꯔꯤ ꯑꯀꯥꯏꯕ ꯇꯧꯔꯛꯈ꯭ꯔꯕꯒꯦ? ꯃꯗꯨꯒꯤ ꯆꯞ ꯆꯥꯕ ꯈꯨꯗꯝ ꯍꯥꯏꯕꯕꯨ ꯑꯁꯨꯛ ꯀꯨꯏꯅ ꯃꯐꯝꯁꯤꯗꯅꯦ ꯑꯩꯈꯣꯏ ꯂꯩꯔꯛꯄꯗ ꯍꯤꯡꯆꯥꯕꯤꯁꯦ ꯎ ꯃꯊꯛ ꯑꯁꯤꯗ ꯂꯩ ꯍꯥꯏꯕ ꯀꯅꯥꯅꯁꯨ ꯈꯪꯂꯨꯗꯦ꯫ ꯃꯁꯤ ꯃꯥꯅ ꯑꯩꯈꯣꯏꯗ ꯑꯀꯥꯏꯕ ꯇꯧꯔꯛꯇꯕꯒꯤꯅꯤ꯫ ꯑꯩꯈꯣꯏꯅ ꯃꯥꯕꯨ ꯎꯔꯨꯗꯕꯅꯤ꯫" ꯊꯔꯥꯏ ꯀꯣꯛꯄꯤꯅ, "ꯇꯥꯏꯕꯪ ꯃꯤ ꯑꯩꯈꯣꯏꯁꯦ ꯌꯥꯝꯅ ꯐꯠꯇꯕꯅꯤ꯫" ꯃꯌꯥꯝꯗꯨ ꯍꯤꯡꯆꯥꯕꯤꯗꯨꯗ ꯑꯃꯨꯛ ꯌꯦꯡꯈꯠꯂꯤ꯫ ꯍꯤꯡꯆꯥꯕꯤꯗꯨ ꯃꯈꯥꯗ ꯍꯥꯏꯐꯦꯠ ꯌꯦꯡꯊꯔꯝꯂꯒ ꯎꯃꯪꯂꯣꯝꯗ ꯇꯞꯅ ꯃꯁꯥꯗꯨ ꯈꯞꯂꯒ ꯄꯥꯏꯈꯤꯔꯝꯃꯤ꯫ ꯃꯌꯥꯝꯁꯨ ꯇꯨꯃꯤꯟ ꯇꯨꯃꯤꯟꯅ ꯂꯦꯞꯂꯒ ꯂꯩꯍꯧꯏ꯫ ꯑꯁꯨꯝꯅ ꯍꯤꯡꯆꯥꯕꯤꯗꯨ ꯃꯥꯒꯤ ꯑꯇꯦꯛꯄ ꯎ ꯑꯗꯨꯗ ꯅꯨꯡꯁꯤꯅ ꯌꯦꯡꯂꯝꯂꯒ ꯈꯨꯜ ꯑꯗꯨ ꯊꯥꯗꯣꯛꯇꯨꯅ ꯎꯃꯪꯗ ꯄꯥꯏꯁꯤꯟꯈ꯭ꯔꯦ꯫ ꯈꯨꯜ ꯑꯗꯨꯁꯨ ꯃꯍꯧꯁꯥꯒꯨꯝ ꯍꯥꯟꯅꯒꯨꯝ ꯑꯃꯨꯛ ꯏꯪꯅ ꯆꯤꯛꯅ ꯂꯩꯈꯤꯔꯝꯃꯤ꯫